ꯏꯃꯦꯖ ꯄꯥꯎꯗꯝ ꯌꯦꯡꯕꯤꯔꯤꯕ ꯈ꯭ꯋꯥꯏ ꯈꯤꯕꯤꯛꯄꯨ ꯎꯇꯝ ꯀꯨꯃꯥꯔ ꯅꯥꯔꯥꯌꯟ ꯇꯔꯥꯝꯅ ꯑꯣꯛꯆꯕ ꯈꯨꯔꯨꯝꯖꯔꯤ꯫ ꯉꯁꯤꯒꯤ ꯃꯔꯨꯑꯣꯏꯕ ꯄꯥꯎꯗ, BJP ꯂꯨꯆꯤꯡꯕ L.A. ꯒꯅꯦꯁꯟꯕꯨ ꯃꯅꯤꯄꯨꯔꯒꯤ ꯒꯚꯔꯅꯔ ꯑꯣꯏꯅ ꯋꯥꯁꯛ ꯂꯧꯍꯜꯂꯒꯅꯤ꯫ ꯃꯅꯤꯄꯨꯔ ꯆꯤꯐ ꯃꯤꯅꯤꯁꯇꯔ N. ꯕꯤꯔꯦꯟꯅ Chief Minister's COVID-19 Affected Livelihood Support Scheme ꯉꯁꯤ ꯍꯧꯗꯣꯛꯈ꯭ꯔꯦ꯫ ꯕꯦꯅꯤꯐꯤꯁꯔꯤꯁꯤꯡꯗ ꯂꯨꯄꯥ ꯀꯣꯇꯤ 1ꯒ ꯂꯥꯈ 56ꯀꯤ ꯁꯦꯟꯐꯝ ꯌꯦꯟꯊꯣꯛꯈ꯭ꯔꯦ꯫ ꯏꯁꯥꯡ ꯀꯩꯁꯤꯡ ꯂꯩꯈꯤꯗꯕꯒꯤ ꯃꯔꯤꯔꯛ ꯁꯨꯕ ꯅꯤꯡꯁꯤꯡ ꯊꯧꯔꯝ ꯄꯥꯡꯊꯣꯛꯈ꯭ꯔꯦ꯫ ꯂꯣꯏꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯩꯈꯤꯗ꯭ꯔꯕ UPꯒꯤ ꯍꯥꯟꯅꯒꯤ ꯆꯤꯐ ꯃꯤꯅꯤꯁꯇꯔ ꯀꯜꯌꯥꯟ ꯁꯤꯡꯒꯤ ꯌꯨꯝꯗ ꯆꯠꯇꯨꯅ ꯂꯩꯈꯤꯗ꯭ꯔꯕꯒꯤ ꯃꯐꯝꯗ ꯏꯀꯥꯏ ꯈꯨꯝꯅꯕ ꯎꯠꯈ꯭ꯔꯦ꯫ ꯍꯧꯖꯤꯛ ꯃꯄꯨꯡ ꯑꯣꯏꯕ ꯄꯥꯎ ꯂꯧꯕꯤꯔꯁꯤ꯫ ꯇꯥꯃꯤꯜ ꯅꯥꯗꯨꯒꯤ BJP ꯂꯨꯆꯤꯡꯕ L.A. ꯒꯅꯦꯁꯟꯕꯨ ꯃꯅꯤꯄꯨꯔꯒꯤ ꯒꯚꯔꯅꯔ ꯑꯣꯏꯅ ꯋꯥꯁꯛ ꯂꯧꯍꯜꯂꯒꯅꯤ꯫ ꯊꯥ ꯑꯁꯤꯒꯤ ꯑꯉꯟꯕ ꯁꯔꯨꯛꯇ ꯅꯖꯃꯥ ꯍꯦꯞꯇꯨꯂꯥꯅ ꯄꯣꯊꯥꯈꯤꯕꯗꯒꯤ ꯐꯝ ꯑꯁꯤ ꯍꯥꯡꯗꯨꯅ ꯂꯩꯔꯛꯄꯅꯤ꯫ ꯔꯥꯁꯇ꯭ꯔꯄꯇꯤ ꯚꯕꯟꯗꯒꯤ ꯊꯥꯗꯣꯔꯛꯄ ꯆꯦꯔꯣꯜꯗ L.A. ꯒꯅꯦꯁꯟꯅ ꯃꯍꯥꯛꯀꯤ ꯑꯣꯐꯤꯁ ꯄꯥꯏꯕꯒꯤ ꯆꯥꯔꯖ ꯂꯧꯕꯒ ꯂꯣꯏꯅꯅ ꯃꯅꯤꯄꯨꯔꯒꯤ ꯑꯅꯧꯕ ꯒꯚꯔꯅꯔ ꯑꯣꯏꯔꯒꯅꯤ꯫ ꯅꯖꯃꯥ ꯍꯦꯞꯇꯨꯂꯥꯅ ꯑꯥꯒꯁ 10ꯗ ꯑꯣꯐꯤꯁ ꯊꯥꯗꯣꯛꯈꯤꯕꯅꯤ꯫ ꯅꯨꯃꯤꯠ ꯑꯗꯨꯃꯛꯇꯗ ꯁꯤꯛꯀꯤꯝꯒꯤ ꯒꯚꯔꯅꯔ ꯒꯪꯒꯥ ꯄ꯭ꯔꯁꯥꯗꯇ ꯏꯟꯆꯥꯔꯖ ꯑꯣꯏꯅ ꯄꯨꯍꯟꯗꯨꯅ ꯂꯥꯛꯈꯤꯕꯅꯤ꯫ ꯀꯣꯚꯤꯗ-19 ꯄꯦꯟꯗꯦꯃꯤꯛ ꯑꯁꯤ ꯁꯟꯗꯣꯛꯄ ꯃꯅꯤꯄꯨꯔꯗ ꯍꯧꯖꯤꯛꯁꯨ ꯂꯦꯞꯇ꯭ꯔꯤ꯫ ꯍꯧꯈꯤꯕ ꯄꯨꯡ 24 ꯑꯁꯤꯗ ꯃꯅꯤꯄꯨꯔꯗ ꯃꯤꯑꯣꯏ 285 ꯅꯧꯅ ꯀꯣꯚꯤꯗ ꯄꯣꯖꯤꯇꯤꯚ ꯑꯣꯏꯈꯤꯗꯨꯅ ꯁ꯭ꯇꯦꯠ ꯑꯁꯤꯒꯤ ꯑꯄꯨꯟꯕ ꯀꯣꯚꯤꯗ ꯄꯣꯖꯤꯇꯤꯚ ꯀꯟꯐꯥꯔꯝ ꯀꯦꯁ ꯃꯁꯤꯡ 1,10,942 ꯌꯧꯔꯦ꯫ ꯍꯥꯏꯔꯤꯕ ꯃꯇꯝ ꯑꯁꯤꯗ ꯂꯥꯏꯆꯠꯁꯤꯅ ꯃꯔꯝ ꯑꯣꯏꯔꯒ ꯃꯤꯑꯣꯏ ꯃꯔꯤ ꯂꯩꯈꯤꯗ꯭ꯔꯦ꯫ ꯃꯁꯤ ꯊꯥꯔꯒ ꯂꯩꯈꯤꯗ꯭ꯔꯕ ꯑꯄꯨꯟꯕ ꯃꯁꯤꯡꯅ 1,751 ꯁꯨꯈ꯭ꯔꯦ꯫ ꯄꯨꯡ 24 ꯑꯁꯤꯗ ꯃꯤꯑꯣꯏ 2,771 ꯇꯦꯁ ꯇꯧꯈꯤꯕꯗꯨꯅ ꯄꯦꯟꯗꯦꯃꯤꯛ ꯑꯁꯤ ꯍꯧꯕꯗꯒꯤ ꯉꯁꯤ ꯐꯥꯎꯕꯗ ꯑꯄꯨꯟꯕ ꯃꯤꯑꯣꯏ 11,42,042 ꯇꯦꯁ ꯇꯧꯈ꯭ꯔꯦ ꯍꯥꯏꯔꯤ꯫ ꯀꯛꯆꯤꯡ ꯗꯤꯁꯇ꯭ꯔꯤꯛ ꯑꯁꯤꯗ ꯍꯧꯈꯤꯕ ꯄꯨꯡ 24ꯗ ꯃꯤꯑꯣꯏ 12 ꯅꯧꯅ ꯀꯣꯚꯤꯗ ꯄꯣꯖꯤꯇꯤꯚ ꯑꯣꯏꯈꯤ꯫ ꯍꯥꯏꯔꯤꯕ ꯄꯨꯡꯐꯝꯁꯤꯗ ꯃꯤꯑꯣꯏ 61 ꯇꯦꯁ ꯇꯧꯈꯤ꯫ ꯃꯈꯣꯏ ꯂꯩꯉꯥꯛꯀꯤ ꯀꯣꯚꯤꯗ ꯇꯦꯁꯇꯤꯡ ꯁꯦꯟꯇꯔꯗ 25, ꯖꯤꯕꯟ ꯍꯣꯁꯄꯤꯇꯥꯜꯗ 26 ꯑꯃꯗꯤ ꯏꯃꯥ ꯍꯣꯁꯄꯤꯇꯥꯜꯗ ꯃꯤꯑꯣꯏ 10 ꯇꯦꯁ ꯇꯧꯈꯤꯕꯅꯤ꯫ ꯃꯗꯨꯗ ꯃꯤꯑꯣꯏ 10ꯅ ꯂꯩꯉꯥꯛꯀꯤ ꯇꯦꯁꯇꯤꯡ ꯁꯦꯟꯇꯔꯗ, ꯃꯤꯑꯣꯏ ꯑꯅꯤꯅ ꯏꯃꯥ ꯍꯣꯁꯄꯤꯇꯥꯜꯗ ꯄꯣꯖꯤꯇꯤꯚ ꯑꯣꯏꯕ ꯊꯦꯡꯅꯈꯤꯕꯅꯤ꯫ ꯃꯥꯂꯦꯝꯒꯤ ꯑꯣꯏꯅ ꯀꯣꯚꯤꯗ ꯄꯣꯖꯤꯇꯤꯚ ꯀꯦꯁ ꯃꯁꯤꯡ 21,23,11,329 ꯁꯨꯈ꯭ꯔꯦ꯫ ꯃꯁꯤꯒꯤ ꯃꯅꯨꯡꯗ ꯃꯤꯑꯣꯏ 44,40,093ꯅ ꯂꯩꯈꯤꯗ꯭ꯔꯦ꯫ ꯃꯤꯑꯣꯏ 18,99,30,776ꯅ ꯅꯥꯔꯝꯕꯗꯒꯤ ꯐꯈ꯭ꯔꯦ꯫ ꯄꯦꯟꯗꯦꯃꯤꯛ ꯑꯁꯤꯅ ꯈ꯭ꯋꯥꯏꯗꯒꯤ ꯍꯦꯟꯅ ꯁꯣꯛꯍꯜꯂꯕ ꯂꯩꯕꯥꯛꯅ ꯃꯤꯑꯣꯏ 3,95,19,294ꯅ ꯍꯥꯟꯗꯨꯅ USAꯅ ꯑꯍꯥꯟꯕꯗ ꯂꯩꯔꯤ꯫ ꯏꯟꯗꯤꯌꯥꯅ ꯃꯤꯑꯣꯏ 3,24,24,234 ꯅꯥꯗꯨꯅ ꯑꯅꯤꯁꯨꯕꯗ ꯂꯩꯔꯤ꯫ ꯑꯗꯨꯒ ꯃꯤꯑꯣꯏ 2,05,56,487 ꯅꯥꯗꯨꯅ ꯕ꯭ꯔꯥꯖꯤꯜꯅ ꯑꯍꯨꯝꯁꯨꯕꯗ ꯂꯩꯔꯤ꯫ ꯏꯟꯗꯤꯌꯥꯒꯤ ꯑꯣꯏꯅꯗꯤ ꯄꯦꯟꯗꯦꯃꯤꯛ ꯑꯁꯤꯅ ꯈ꯭ꯋꯥꯏꯗꯒꯤ ꯍꯦꯟꯅ ꯅꯥꯍꯜꯂꯕ ꯁ꯭ꯇꯦꯠ ꯑꯗꯨ ꯃꯍꯥꯔꯥꯁꯇ꯭ꯔꯅ ꯑꯣꯏꯔꯤ꯫ ꯁ꯭ꯇꯦꯠ ꯑꯁꯤꯗ ꯃꯤꯑꯣꯏ 64,20,510 ꯀꯣꯚꯤꯗ ꯄꯣꯖꯤꯇꯤꯚ ꯑꯣꯏꯕ ꯊꯦꯡꯅꯈ꯭ꯔꯦ꯫ ꯀꯦꯔꯂꯥꯅ ꯃꯤꯑꯣꯏ 38,03,903 ꯅꯥꯗꯨꯅ ꯑꯅꯤꯁꯨꯕꯗ ꯑꯃꯗꯤ ꯀꯔꯅꯥꯇꯀꯥꯅ ꯃꯤꯑꯣꯏ 29,34,427 ꯅꯥꯗꯨꯅ ꯑꯍꯨꯝꯁꯨꯕ ꯁꯣꯛꯍꯜꯂꯕ ꯁ꯭ꯇꯦꯠ ꯑꯣꯏꯔꯤ꯫ ꯆꯤꯐ ꯃꯤꯅꯤꯁꯇꯔ N ꯕꯤꯔꯦꯟꯅ ꯉꯁꯤꯗꯒꯤ Chief Minister's COVID-19 Affected Livelihood Support Scheme ꯍꯧꯗꯣꯛꯈ꯭ꯔꯦ꯫ Scheme ꯍꯧꯗꯣꯛꯄꯒꯤ ꯊꯧꯔꯝ ꯑꯁꯤ ꯃꯅꯤꯄꯨꯔꯒꯤ ꯁꯣꯁꯤꯌꯦꯜ ꯋꯦꯜꯐꯤꯌꯔ ꯗꯤꯄꯥꯔꯠꯃꯦꯟꯠꯅ ꯁꯤꯟꯗꯨꯅ CM ꯁꯦꯀ꯭ꯔꯦꯇꯔꯤꯌꯦꯠꯇ ꯄꯥꯡꯊꯣꯛꯈꯤꯕꯅꯤ꯫ ꯊꯧꯔꯝꯗꯨꯗ ꯏꯖꯨꯀꯦꯁꯟ ꯃꯤꯅꯤꯁꯇꯔ ꯁꯣꯔꯣꯛꯈꯥꯏꯕꯝ ꯔꯥꯖꯦꯟ, ꯋꯥꯇꯔ ꯔꯤꯁꯣꯔꯁꯦꯁ ꯃꯤꯅꯤꯁꯇꯔ ꯂꯦꯠꯄꯥꯎ ꯍꯥꯎꯀꯤꯞ, Tribal Affairs and Hill Minister Vungzagin Valte, agriculture minister Oinam Lukhoi, MLAꯁꯤꯡ, chief ꯁꯦꯀ꯭ꯔꯦꯇꯔꯤꯁꯤꯡ, administrative staff, ꯉꯥꯛꯄꯤꯒꯅꯤ, ꯑꯦꯗꯃꯤꯅꯤꯁꯇ꯭ꯔꯦꯇꯤꯚ ꯁꯦꯀ꯭ꯔꯦꯇꯔꯤꯁꯤꯡ, DCꯁꯤꯡ, ꯁꯦꯅꯤꯌꯔ ꯒꯚꯔꯟꯃꯦꯟꯠ ꯑꯣꯐꯤꯁꯤꯌꯦꯜꯁꯤꯡ, ꯁꯦꯀ꯭ꯔꯦꯇꯔꯤ ꯇꯨ CM ꯅꯤꯡꯊꯧꯖꯝ ꯖꯤꯑꯣꯐ꯭ꯔꯤ ꯑꯃꯗꯤ ꯁ꯭ꯀꯤꯝ ꯑꯁꯤ ꯐꯪꯒꯗꯕ ꯕꯦꯅꯤꯐꯤꯁꯔꯤꯁꯤꯡꯁꯨ ꯁꯔꯨꯛ ꯌꯥꯈꯤ꯫ ꯊꯧꯔꯝꯗꯨꯗ Chief Minister's COVID-19 Affected Livelihood Support Schemeꯒꯤ ꯃꯈꯥꯗ ꯁꯦꯟꯊꯪ ꯐꯪꯒꯗꯕ ꯈꯟꯒꯠꯂꯕ ꯕꯦꯅꯤꯐꯤꯁꯔꯤꯁꯤꯡꯗ ꯃꯈꯣꯏꯒꯤ ꯐꯪꯐꯝ ꯊꯣꯛꯄ ꯁꯦꯟꯐꯝꯁꯤꯡ ꯌꯦꯟꯊꯣꯛꯈꯤ꯫ ꯉꯁꯤ ꯐꯥꯏꯅꯥꯟꯁꯤꯌꯦꯜ ꯑꯦꯁꯤꯁꯇꯦꯟꯁ ꯐꯪꯈ꯭ꯔꯕ ꯕꯦꯅꯤꯐꯤꯁꯔꯤꯁꯤꯡ ꯑꯗꯨ street vendor, van driver, public transport driver ꯑꯃꯗꯤ ꯑꯥꯔꯇꯤꯁꯁꯤꯡꯅꯤ꯫ ꯊꯧꯔꯝꯗꯨꯗ ꯋꯥ ꯉꯥꯡꯂꯗꯨꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤꯕꯗ, ꯂꯩꯉꯥꯛ ꯑꯁꯤꯅ ꯂꯝꯗꯝ ꯑꯁꯤꯗ ꯂꯩꯔꯤꯕ ꯂꯥꯏꯔꯕ ꯑꯃꯗꯤ ꯁꯣꯠꯊꯔꯤꯕ ꯁꯦꯛꯁꯟꯁꯤꯡ ꯑꯁꯤ ꯑꯇꯩ ꯃꯤꯌꯥꯝꯒ ꯊꯣꯡ ꯃꯥꯟꯅꯅ ꯊꯝꯅꯕꯒꯤꯗꯃꯛ ꯃꯈꯣꯏꯕꯨ ꯄꯨꯈꯠꯅꯕ ꯄꯥꯟꯗꯝꯗ ꯊꯃꯣꯏ ꯁꯦꯡꯅ ꯊꯕꯛ ꯇꯧꯔꯤ꯫ ꯂꯩꯉꯥꯛ ꯑꯁꯤ ꯃꯤꯌꯥꯝꯒꯤꯅꯤ ꯑꯃꯗꯤ ꯃꯇꯝ ꯆꯨꯞꯄꯗ ꯃꯤꯌꯥꯝꯒꯤ ꯁꯦꯕꯥ ꯇꯧꯅꯕ ꯊꯧꯔꯥꯡ ꯇꯧꯗꯨꯅ ꯂꯩ ꯍꯥꯏꯈꯤ꯫ ꯆꯤꯐ ꯃꯤꯅꯤꯁꯇꯔꯅ ꯃꯈꯥ ꯇꯥꯈꯤꯕꯗ, ꯉꯁꯤ ꯍꯧꯗꯣꯛꯂꯤꯕ ꯁ꯭ꯀꯤꯝ ꯑꯁꯤ ꯅꯤꯌꯝ ꯆꯨꯝꯅ ꯄꯤꯅꯕ DCꯁꯤꯡꯒꯤ ꯈꯨꯠꯊꯥꯡꯗ ꯅꯤꯡꯊꯤꯅ ꯁꯔꯚꯦ ꯇꯧꯕꯒꯤ ꯊꯕꯛ ꯄꯥꯏꯈꯠꯇꯨꯅ ꯂꯥꯛꯂꯤ꯫ ꯍꯧꯖꯤꯛ ꯐꯥꯎꯕꯗ ꯑꯄꯨꯟꯕ ꯑꯦꯄ꯭ꯂꯤꯀꯦꯁꯟ 22,336 ꯊꯥꯖꯤꯜꯂꯛꯂꯦ꯫ ꯃꯁꯤꯒꯤ ꯃꯅꯨꯡꯗ ꯁ꯭ꯇ꯭ꯔꯤꯠ ꯚꯦꯟꯗꯔ 13,651, ꯇ꯭ꯔꯥꯟꯁꯄꯣꯔꯠ ꯗ꯭ꯔꯥꯏꯚꯔ 4,890, ꯚꯦꯟ ꯗ꯭ꯔꯥꯏꯚꯔ 3,680 ꯑꯃꯗꯤ ꯑꯥꯔꯇꯤꯁ 145 ꯌꯥꯎꯔꯤ꯫ ꯍꯥꯏꯔꯤꯕ ꯊꯥꯖꯤꯜꯂꯛꯂꯤꯕ ꯑꯦꯄ꯭ꯂꯤꯀꯦꯁꯟꯁꯤꯡ ꯑꯗꯨꯒꯤ ꯃꯅꯨꯡꯗ ꯃꯤꯑꯣꯏ 7,943 ꯚꯦꯔꯤꯐꯥꯏ ꯇꯧꯔꯦ ꯑꯃꯗꯤ ꯉꯁꯤ ꯑꯍꯥꯟꯕ ꯏꯟꯁꯇꯣꯜꯃꯦꯟꯠ ꯑꯣꯏꯅ ꯂꯨꯄꯥ 2,500 500 ꯑꯦꯄ꯭ꯂꯤꯀꯥꯟꯠ 6,276ꯇ ꯌꯦꯟꯊꯣꯛꯂꯦ꯫ ꯉꯁꯤ ꯌꯦꯟꯊꯣꯛꯂꯤꯕ ꯁꯦꯟꯐꯝ ꯑꯁꯤ ꯂꯨꯄꯥ ꯀꯣꯇꯤ 1ꯒ ꯂꯥꯈ 56ꯅꯤ꯫ ꯍꯥꯏꯔꯤꯕꯁꯤꯒꯤ ꯑꯅꯤꯁꯨꯕ ꯏꯟꯁꯇꯣꯜꯃꯦꯟꯠ ꯃꯊꯪ ꯊꯥ ꯁꯦꯞꯇꯦꯝꯕꯔ ꯃꯅꯨꯡꯗ ꯄꯤꯊꯣꯛꯀꯅꯤ ꯍꯥꯏꯅꯁꯨ ꯆꯤꯐ ꯃꯤꯅꯤꯁꯇꯔꯅ ꯐꯣꯡꯗꯣꯛꯈꯤ꯫ ꯇ꯭ꯔꯥꯟꯁꯄꯣꯔꯠ ꯗ꯭ꯔꯥꯏꯚꯔ ꯉꯁꯥꯏꯒꯤ ꯚꯥꯟ ꯊꯧꯖꯕ 4,890, ꯑꯗꯨꯒ ꯁ꯭ꯀꯨꯜꯒꯤ ꯚꯥꯟ ꯗ꯭ꯔꯥꯏꯚꯔ, ꯁ꯭ꯀꯨꯜ ꯑꯉꯥꯡ ꯊꯤꯟꯗꯣꯛ ꯊꯤꯟꯖꯤꯟ ꯇꯧꯔꯒ ꯃꯗ ꯍꯤꯡꯖꯕ 3,680, ꯑꯗꯨꯒ ꯑꯥꯔꯇꯤꯁ ꯑꯃꯥꯏꯕ ꯑꯃꯥꯏꯕꯤ ꯑꯣꯏꯔꯣ, ꯑꯗꯒꯤ ꯄꯨꯡꯖꯥꯟ ꯇꯧꯕ ꯍꯥꯏꯔꯣ, ꯑꯃ ꯍꯥꯏꯔꯣ, ꯃꯗꯨꯒꯨꯝꯕꯒꯤ ꯅꯣꯡꯃꯒꯤ ꯇꯧꯖꯔꯒ ꯍꯤꯡꯖꯕꯁꯤꯡꯗꯨ ꯑꯩꯈꯣꯏꯗ 145 ꯂꯥꯛꯑꯦ꯫ ꯇꯣꯇꯦꯜ 22,336 ꯑꯦꯄ꯭ꯂꯤꯀꯦꯁꯟ ꯂꯥꯛꯑꯦ ꯍꯧꯖꯤꯛ ꯐꯥꯎꯕꯗ꯫ ꯑꯗꯨꯒ ꯁꯤꯒꯤ ꯃꯅꯨꯡꯗ ꯑꯩꯈꯣꯏ ꯚꯦꯔꯤꯐꯥꯏ ꯇꯧꯕꯁꯤ 7,943, 8,000ꯒꯨꯝꯕ ꯑꯩꯈꯣꯏ ꯚꯦꯔꯤꯐꯥꯏ ꯇꯧꯔꯦ꯫ ꯁꯤꯒꯤ ꯚꯦꯔꯤꯐꯥꯏ ꯇꯧꯕꯁꯤꯒꯤ ꯃꯅꯨꯡꯗ ꯉꯁꯤ ꯑꯩꯈꯣꯏꯅ ꯌꯦꯟꯊꯣꯛꯏꯁꯤ 6,276 ꯕꯦꯅꯤꯐꯤꯁꯔꯤꯗ ꯑꯩꯈꯣꯏ ꯃꯁꯤ ꯌꯦꯟꯊꯣꯛꯆꯕꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯄꯥꯎꯇꯥꯛ ꯃꯇꯨꯡ ꯏꯟꯅ ꯏꯟꯅꯔ ꯃꯅꯤꯄꯨꯔ ꯄꯥꯔꯂꯤꯌꯥꯃꯦꯟꯇꯔꯤ ꯂꯣꯛ ꯁꯚꯥꯒꯤ MP doctor RK ꯔꯟꯖꯟꯕꯨ ꯁꯔꯀꯥꯔ ꯑꯁꯤꯒꯤ Union Minister of State for External Affairs, Education ꯑꯣꯏꯅ ꯁꯔꯀꯥꯔ ꯑꯁꯤꯒꯤ ꯀꯥꯎꯟꯁꯤꯜ ꯑꯣꯐ ꯃꯤꯅꯤꯁꯇꯔ ꯑꯣꯏꯕ ꯍꯥꯞꯂꯛꯄꯒ ꯂꯣꯏꯅꯅ ꯃꯅꯤꯄꯨꯔꯗ ꯑꯍꯥꯟꯕ ꯑꯣꯏꯅ ꯄꯥꯡꯊꯣꯛꯄ ꯖꯟ ꯑꯥꯁꯤꯔꯋꯥꯗ ꯌꯥꯇ꯭ꯔꯥꯒꯤ ꯉꯁꯤ ꯃꯔꯤꯔꯛꯁꯨꯕ ꯈꯣꯡꯆꯠꯇ ꯀꯥꯔꯒꯤꯜ ꯋꯥꯔꯗ ꯂꯩꯄꯥꯛ ꯑꯁꯤꯒꯤꯗꯃꯛ ꯊꯋꯥꯏ ꯀꯠꯈ꯭ꯔꯕ ꯐꯥꯔꯁ ꯅꯥꯒꯥ ꯔꯦꯖꯤꯃꯦꯟꯠꯀꯤ ꯂꯦꯟꯁ ꯅꯥꯌꯦꯛ ꯑꯣꯏꯔꯝꯕ ꯏꯝꯐꯥꯜ ꯏꯁꯀꯤ ꯈꯨꯔꯥꯏ ꯀꯣꯟꯁꯝ ꯂꯩꯀꯥꯏꯗꯒꯤ ꯌꯨꯝꯅꯥꯝ ꯀꯥꯂꯦꯁꯣꯔ ꯁꯤꯡꯍ ꯑꯄꯣꯛꯄ ꯂꯦꯠꯄꯥꯛꯄꯒꯤ ꯃꯌꯨꯝꯗ ꯍꯛꯊꯦꯡꯅꯅ ꯆꯠꯇꯨꯅ ꯑꯆꯝꯕ ꯈꯨꯗꯣꯜ ꯄꯤꯗꯨꯅ ꯏꯀꯥꯏ ꯈꯨꯝꯅꯕ ꯎꯠꯈ꯭ꯔꯦ꯫ ꯊꯧꯔꯝꯒ ꯃꯔꯤ ꯂꯩꯅꯅ Union Minister of State for External Affairs, Education Minister Doctor R.K. ꯔꯟꯖꯟꯅ ꯑꯁꯨꯝꯅ ꯍꯥꯏ꯫ ꯑꯋꯥꯡ ꯅꯣꯡꯄꯣꯛ ꯚꯥꯔꯠꯀꯤ ꯈ꯭ꯋꯥꯏꯗꯒꯤ ꯆꯤꯗꯥꯏꯗ ꯂꯩꯕ ꯑꯩꯈꯣꯏꯒꯤ ꯃꯅꯤꯄꯨꯔꯒꯨꯝꯕꯗꯒꯤ ꯁꯨꯃꯥꯏꯅ ꯂꯩꯕꯥꯛꯀꯤꯗꯃꯛꯇ ꯁꯍꯤꯗ ꯑꯣꯏꯕ ꯂꯩꯕꯁꯤꯡꯗꯣ ꯆꯠꯂꯒ ꯃꯣꯏꯒꯤ ꯐꯦꯃꯤꯂꯤꯗ, ꯑꯍꯜ ꯂꯃꯟꯗ ꯈꯨꯔꯨꯝꯃꯨ, ꯑꯗꯨꯒ ꯃꯣꯏꯗꯒꯤ ꯑꯥꯁꯤꯔꯕꯥꯗ ꯂꯧꯔꯛꯎ ꯍꯥꯏꯕꯒꯤꯗꯃꯛꯇ ꯉꯁꯤ ꯑꯩꯍꯥꯛ ꯑꯩꯈꯣꯏꯒꯤ ꯅꯥꯏꯛ ꯀꯃꯂꯦꯁꯣꯔ ꯁꯤꯒꯤ ꯌꯨꯝꯗ ꯂꯥꯛꯆꯔꯒ ꯃꯍꯥꯛꯀꯤ ꯏꯕꯦꯝꯃ ꯑꯃꯁꯨꯡ ꯃꯆꯥꯅꯨꯄꯥ, ꯃꯃꯧ ꯅꯨꯄꯤꯁꯤꯡ ꯎꯅꯖꯔꯒ ꯑꯩꯈꯣꯏꯒꯤ ꯃꯣꯗꯤꯅ ꯄꯤꯕꯤꯕ ꯄꯥꯎꯖꯦꯜꯗꯣ ꯃꯈꯣꯏꯗꯁꯨ ꯄꯤꯖꯔꯦ꯫ ꯃꯅꯤꯄꯨꯔꯒꯤ ꯑꯍꯥꯟꯕ ꯄꯥꯔꯂꯤꯌꯥꯃꯦꯟꯇꯔꯤ ꯃꯦꯝꯕꯔ ꯑꯣꯏꯔꯝꯕ ꯑꯃꯗꯤ ꯃꯅꯤꯄꯨꯔꯒꯤ ꯈ꯭ꯋꯥꯏꯗꯒꯤ ꯁꯥꯡꯅ ꯆꯤꯐ ꯃꯤꯅꯤꯁꯇꯔ ꯑꯣꯏꯔꯝꯕ ꯂꯩꯈꯤꯗ꯭ꯔꯕ ꯔꯤꯁꯥꯡ ꯀꯩꯁꯤꯡ ꯂꯩꯈꯤꯗꯕꯒꯤ ꯃꯔꯤꯔꯛ ꯁꯨꯕ ꯅꯤꯡꯁꯤꯡ ꯀꯨꯝꯑꯣꯟ ꯊꯧꯔꯝ MPCCꯅ ꯁꯤꯟꯗꯨꯅ ꯀꯣꯡꯒ꯭ꯔꯦꯁ ꯚꯕꯟꯗ ꯉꯁꯤ ꯄꯥꯡꯊꯣꯛꯈ꯭ꯔꯦ꯫ ꯊꯧꯔꯝ ꯑꯗꯨꯗ CLP leader ꯑꯣ ꯏꯕꯣꯕꯤꯅ ꯔꯤꯁꯥꯡ ꯀꯩꯁꯤꯡꯅ ꯄꯥꯝꯖꯔꯝꯕ ꯊꯕꯛ ꯊꯧꯔꯝ ꯀꯌꯥ ꯆꯍꯤ ꯈꯨꯗꯤꯡꯒꯤ ꯄꯥꯡꯊꯣꯛꯅꯕ ꯔꯤꯁꯥꯡ ꯀꯩꯁꯤꯡ ꯃꯦꯃꯣꯔꯤꯌꯦꯜ ꯂꯦꯛꯆꯔ ꯂꯣꯟꯆ ꯇꯧꯕꯒ ꯂꯣꯏꯅꯅ CLP ꯂꯤꯗꯔꯅ ꯍꯥꯏ, ꯂꯦꯛꯆꯔ ꯄ꯭ꯔꯣꯒ꯭ꯔꯥꯝ ꯑꯁꯤꯗ ꯑꯑꯣꯟꯕ ꯃꯅꯤꯄꯨꯔ ꯑꯃ ꯄꯨꯔꯛꯅꯕ ꯇꯣꯉꯥꯟ ꯇꯣꯉꯥꯟꯕ ꯍꯤꯔꯝꯁꯤꯡ, art, science, politics, social engineering, governance, human rights, immigration, sustainability ꯑꯃꯗꯤ ꯀ꯭ꯂꯥꯏꯃꯦꯠ ꯆꯦꯟꯖꯒ ꯃꯔꯤ ꯂꯩꯅꯕ ꯍꯤꯔꯝꯁꯤꯡꯗ ꯑꯈꯪ ꯑꯍꯩ ꯀꯌꯥꯅ ꯁꯦꯔꯤꯁ ꯑꯣꯏꯅ ꯄꯕ꯭ꯂꯤꯛ ꯂꯦꯛꯆꯔ ꯄꯥꯡꯊꯣꯛꯀꯅꯤ ꯍꯥꯏꯅꯁꯨ ꯃꯍꯥꯛꯅ ꯐꯣꯡꯗꯣꯛꯈꯤ꯫ ꯊꯧꯔꯝ ꯑꯗꯨꯗ ꯂꯩꯈꯤꯗ꯭ꯔꯕꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕꯒ ꯂꯣꯏꯅꯅ ꯃꯟꯇ꯭ꯔꯤ ꯄꯨꯈ꯭ꯔꯤꯗ ꯂꯩꯕ ꯂꯩꯈꯤꯗ꯭ꯔꯕꯒꯤ ꯃꯌꯨꯝꯗ ꯆꯠꯇꯨꯅ ꯃꯍꯥꯛꯀꯤ ꯈꯨꯕꯝꯗ ꯂꯩꯁꯨ ꯀꯠꯇꯨꯅ ꯏꯀꯥꯏ ꯈꯨꯝꯅꯕꯁꯨ ꯎꯠꯈꯤ꯫ ꯂꯩꯉꯥꯛꯅ ꯁ꯭ꯇꯦꯠ ꯑꯁꯤꯒꯤ ꯂꯧꯃꯤꯁꯤꯡꯗ ꯍꯥꯔ ꯋꯥꯠꯇꯅ ꯄꯤꯔꯤ ꯍꯥꯏꯖꯔꯕꯁꯨ, ꯀꯛꯆꯤꯡ ꯗꯤꯁꯇ꯭ꯔꯤꯛꯀꯤ ꯍꯤꯌꯥꯡꯂꯝ ꯀꯟꯁꯇꯤꯇ꯭ꯋꯦꯟꯁꯤꯒꯤ ꯃꯅꯨꯡ ꯆꯟꯅ ꯂꯩꯕ ꯂꯥꯏꯃꯩꯗꯣꯡ ꯃꯃꯥꯡ ꯂꯩꯀꯥꯏꯗꯗꯤ ꯉꯁꯤꯁꯨ ꯍꯥꯔ ꯐꯪꯗꯕꯒꯤ ꯋꯥꯀꯠ ꯂꯦꯞꯇꯅ ꯂꯥꯛꯂꯤ꯫ ꯍꯤꯔꯝ ꯑꯁꯤꯒ ꯃꯔꯤ ꯂꯩꯅꯅ ꯂꯥꯡꯃꯩꯗꯣꯡ ꯃꯃꯥꯡ ꯂꯩꯀꯥꯏꯗ ꯂꯩꯀꯥꯏ ꯑꯁꯤꯒꯤ ꯂꯧꯃꯤꯁꯤꯡꯅ ꯁꯤꯟꯗꯨꯅ ꯋꯥꯀꯠ ꯃꯤꯐꯝ ꯐꯝꯗꯨꯅ ꯂꯩꯉꯥꯛꯅ ꯑꯊꯨꯕ ꯃꯇꯝꯗ ꯂꯧꯃꯤꯁꯤꯡꯗ ꯍꯥꯔ ꯐꯪꯍꯟꯕꯤꯌꯨ ꯍꯥꯏꯅ ꯈꯣꯡꯖꯪ ꯆꯪꯁꯤꯟꯈ꯭ꯔꯦ꯫ ꯈꯣꯡꯖꯪ ꯑꯗꯨꯒꯤ ꯃꯇꯥꯡꯗ ꯈꯣꯡꯖꯪ ꯑꯗꯨꯗ ꯁꯔꯨꯛ ꯌꯥꯔꯝꯕ ꯑꯦꯂꯥꯡꯕꯝ ꯃꯨꯍꯤꯟꯗ꯭ꯔꯣ ꯀꯧꯕ ꯂꯧꯃꯤ ꯑꯃꯅ ꯐꯣꯡꯗꯣꯔꯛꯄꯗ, ꯀꯨꯝꯒꯤ ꯅꯣꯡ ꯃꯇꯝ ꯆꯥꯅ ꯆꯨꯈꯤꯗꯕꯅ ꯂꯧꯃꯤꯁꯤꯡꯅ ꯌꯥꯝꯅ ꯋꯥꯅ ꯍꯣꯠꯅꯖꯗꯨꯅ ꯂꯧ ꯄꯥꯟꯖꯔꯦ꯫ ꯑꯗꯨꯕꯨ ꯍꯧꯖꯤꯛ ꯍꯥꯔ ꯆꯥꯏꯕ ꯌꯥꯔꯕ ꯃꯇꯝ ꯑꯁꯤꯗ ꯂꯩꯉꯥꯛꯅ ꯂꯧꯃꯤꯁꯤꯡꯗ ꯍꯥꯔ ꯃꯇꯝ ꯆꯥꯅ ꯄꯤꯕꯤꯗꯕ ꯑꯁꯤꯅ ꯐꯧ ꯑꯌꯥꯝꯕ ꯅꯤꯡꯊꯤꯅ ꯍꯧꯕ ꯉꯝꯗ꯭ꯔꯦ꯫ ꯂꯧꯃꯤꯁꯤꯡꯅ ꯗꯤꯁꯇ꯭ꯔꯤꯛ ꯑꯦꯒ꯭ꯔꯤꯀꯜꯆꯔ ꯑꯣꯐꯤꯁꯇꯒꯤ ꯍꯥꯔ ꯂꯧꯕ ꯆꯠꯂꯨꯕ ꯃꯇꯝꯗꯁꯨ DCꯗꯒꯤ ꯂꯧꯔꯣ ꯑꯃꯨꯛ ꯍꯥꯏꯔꯦ, ꯑꯗꯨꯒ DCꯗꯒꯤ ꯆꯠꯂꯨꯕ ꯃꯇꯝꯗꯅ ꯂꯣꯀꯦꯜ MLAꯒꯤ ꯈꯨꯠꯊꯥꯡꯗ ꯌꯦꯟꯒꯅꯤ ꯍꯥꯏꯔꯦ꯫ MLAꯅ ꯍꯥꯔ ꯌꯦꯟꯕ ꯃꯇꯝꯗꯅ ꯑꯃꯨꯛ ꯃꯥꯒ ꯅꯛꯅꯕ ꯃꯤ ꯈꯛꯇ ꯌꯦꯟꯈꯤꯕꯅ ꯑꯁꯦꯡꯕ ꯂꯧꯃꯤ ꯀꯌꯥ ꯉꯁꯤ ꯐꯥꯎꯕ ꯍꯥꯔ ꯐꯪꯗꯅ ꯂꯩꯔꯦ꯫ ꯑꯁꯤꯒꯨꯝꯕ ꯐꯤꯕꯝ ꯑꯁꯤꯗ ꯆꯍꯤ ꯑꯁꯤꯒꯤ ꯑꯣꯏꯅ ꯂꯧꯃꯤꯁꯤꯡꯅ ꯎꯖꯔꯤꯕ ꯂꯧ ꯑꯁꯤ ꯐꯧꯊꯣꯛ ꯋꯥꯠꯂꯒꯗ꯭ꯔꯥ ꯍꯥꯏꯕꯒꯤ ꯑꯀꯤꯕ ꯂꯩꯔꯦ꯫ ꯃꯔꯝ ꯑꯁꯤꯅ ꯅꯨꯃꯤꯠ 5ꯅꯤ ꯐꯥꯎꯕꯒꯤ ꯃꯅꯨꯡꯗ ꯂꯩꯉꯥꯛꯀꯤ ꯃꯔꯤ ꯂꯩꯅꯕꯁꯤꯡꯅ ꯑꯔꯥꯏꯕ ꯃꯑꯣꯡꯗ ꯍꯤꯌꯥꯡꯂꯝ ꯀꯟꯁꯇꯤꯇ꯭ꯋꯦꯟꯁꯤꯒꯤ ꯂꯧꯃꯤꯁꯤꯡ, ꯃꯔꯨꯑꯣꯏꯅ ꯂꯥꯡꯃꯩꯗꯣꯡ ꯃꯃꯥꯡ ꯂꯩꯀꯥꯏꯒꯤ ꯂꯧꯃꯤꯁꯤꯡꯗ ꯍꯥꯔ ꯐꯪꯍꯟꯕꯤꯌꯨ ꯑꯃꯗꯤ ꯂꯣꯀꯦꯜ MLAꯅꯁꯨ ꯍꯥꯔ ꯌꯦꯟꯕꯒꯤ ꯊꯕꯛ ꯑꯁꯤꯗ ꯄꯣꯂꯤꯇꯤꯛꯁ ꯇꯧꯔꯤꯕ ꯑꯁꯤꯁꯨ ꯃꯈꯥ ꯇꯥꯅ ꯇꯧꯕꯤꯒꯅꯨ ꯍꯥꯏꯈꯤ꯫ ꯍꯤꯌꯥꯡꯂꯝ ꯀꯦꯟꯗ꯭ꯔꯒꯤ ꯂꯥꯡꯃꯩꯗꯣꯡ ꯃꯃꯥꯡ ꯂꯩꯀꯥꯏꯒꯤ ꯃꯅꯤꯡꯀꯥꯏꯒꯤ ꯄ꯭ꯔꯖꯥꯁꯤꯡꯕꯨ ꯅꯨꯡꯁꯤꯕꯤꯗꯨꯅ ꯑꯅꯤꯁꯨꯕ, ꯑꯍꯥꯟꯕ ꯉꯝꯅꯕ ꯆꯥꯏꯖꯈ꯭ꯔꯁꯨ, ꯑꯅꯤꯁꯨꯕ ꯆꯥꯏꯕ ꯉꯝꯍꯧꯗꯕ, ꯐꯪꯍꯧꯗꯕ ꯃꯌꯥꯝꯁꯦ ꯑꯊꯨꯕ ꯉꯁꯤ 4-5ꯅꯤꯁꯤ ꯃꯅꯨꯡꯗ ꯍꯥꯔ ꯄꯤꯁꯟꯕꯤꯗꯨꯅ, ꯆꯥꯏꯍꯟꯕꯤꯗꯨꯅ ꯂꯧꯔꯣꯛ ꯐꯅ ꯂꯣꯛꯅꯕ ꯍꯣꯠꯅꯕꯤꯌꯨ ꯍꯥꯏꯕ ꯁꯔꯀꯥꯔꯒꯤ ꯄꯨꯛꯅꯤꯡ ꯆꯤꯡꯁꯤꯟꯖꯔꯤ꯫ ꯂꯦꯞꯄꯤꯕ ꯀꯥꯡꯕꯨꯁꯤꯗꯤ ꯐꯪꯗ꯭ꯔꯦ, ꯃꯤꯆꯪ ꯃꯤꯈꯥꯏ ꯅꯥꯏꯅ ꯌꯦꯟꯕꯤꯈꯤꯗꯅ ꯂꯥꯏꯔꯕ ꯄ꯭ꯔꯖꯥ ꯑꯩꯈꯣꯏꯒꯤꯗꯤ ꯐꯪꯗ꯭ꯔꯦ, ꯃꯥꯒꯤ ꯃꯥꯒꯤ ꯃꯤꯗ ꯊꯨꯡꯖꯈꯤꯕꯒꯗꯤ ꯌꯥꯎꯏ꯫ ꯀꯛꯆꯤꯡꯗ ꯑꯐꯕ ꯑꯦꯟꯚꯥꯏꯔꯟꯃꯦꯟꯠ ꯑꯃ ꯊꯝꯅꯕꯒꯤ ꯄꯥꯟꯗꯝꯗ ꯍꯧꯈꯤꯕ ꯁꯣꯛ 2018ꯗ ꯀꯛꯆꯤꯡ ACꯒꯤ ꯑꯦꯛꯁ MLA Y Surchandra Singh, ꯃꯇꯝꯗꯨꯒꯤ DC ꯅꯥꯏꯂꯤꯡꯊꯪ ꯇꯦꯂꯦꯟ ꯑꯃꯗꯤ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔꯁꯤꯡꯒꯤ ꯃꯇꯦꯡꯒ ꯂꯣꯏꯅꯅ ꯀꯛꯆꯤꯡꯒꯤ ꯅꯣꯡꯖꯨꯕꯤ ꯆꯤꯡꯒꯣꯜꯗ ꯊꯥꯈꯤꯕ ꯎꯁꯤꯡ ꯉꯁꯤ ꯑꯛꯁꯨ ꯑꯃꯗꯤ KKCLꯅ ꯁꯦꯡꯗꯣꯛꯄꯒ ꯂꯣꯏꯅꯅ ꯎ ꯆꯥꯔꯥ ꯀꯌꯥꯁꯨ ꯊꯥꯈ꯭ꯔꯦ꯫ ꯉꯁꯤꯒꯤ ꯊꯧꯔꯝ ꯑꯗꯨꯗ ꯑꯛꯁꯨꯒꯤ ꯖꯦꯅꯔꯦꯜ ꯁꯦꯀ꯭ꯔꯦꯇꯔꯤ N Amar Johnson ꯁꯤꯡꯍꯅ ꯐꯣꯡꯗꯣꯔꯛꯄꯗ, ꯑꯩꯈꯣꯏꯒꯤ ꯑꯀꯣꯏꯕꯒꯤ ꯐꯤꯕꯝ ꯐꯅ ꯊꯝꯅꯕ ꯍꯣꯠꯅꯕꯗꯁꯨ ꯂꯧꯕ ꯌꯥꯕ ꯏꯁꯥ ꯏꯁꯥꯒꯤ ꯊꯧꯗꯥꯡ ꯈꯨꯗꯤꯡꯃꯛ ꯂꯧꯃꯤꯟꯅꯁꯤ꯫ ꯑꯛꯁꯨꯅ KKCLꯅ ꯎ ꯊꯥꯗꯨꯅ ꯐꯖꯅꯕ ꯍꯣꯠꯅꯔꯤꯕ ꯃꯐꯝ ꯑꯁꯤꯗ ꯅꯍꯥ ꯀꯌꯥꯅ ꯂꯝ ꯀꯣꯏꯕ ꯂꯥꯛꯄꯒꯤ ꯅꯃꯥꯗ ꯁꯥꯟꯅ ꯌꯨꯅꯤꯐꯣꯔꯝ ꯑꯣꯏꯔꯤꯕ ꯑꯁꯤ ꯑꯀꯟꯕ ꯃꯤꯠꯌꯦꯡ ꯆꯪꯂꯒꯅꯤ꯫ ꯃꯁꯤꯗ ꯄ꯭ꯔꯖꯥ ꯃꯤꯌꯥꯝꯅꯁꯨ ꯃꯇꯦꯡ ꯄꯥꯡꯕꯤꯌꯨ꯫ ꯂꯣꯏꯅꯅ ꯑꯊꯨꯕ ꯃꯇꯝꯗ ꯁꯦꯛꯃꯥꯏ ꯇꯨꯔꯦꯜꯒꯤ ꯀꯦꯠꯆꯃꯦꯟꯠ ꯑꯦꯔꯤꯌꯥ ꯀꯟꯅꯕꯒꯤ ꯄꯥꯟꯗꯝꯗ ꯀꯥꯡꯉꯣꯏ ꯏꯔꯥꯠꯐꯝꯗꯒꯤ ꯃꯣꯛꯇꯣꯛ ꯈꯨꯟ ꯐꯥꯎꯕꯗ ꯎ ꯊꯥꯕꯒꯤ ꯈꯣꯡꯖꯪꯁꯨ ꯆꯪꯁꯤꯜꯂꯒꯅꯤ꯫ ꯊꯧꯔꯝ ꯑꯁꯤꯗ ꯀꯛꯆꯤꯡ ꯄ꯭ꯔꯖꯥ ꯃꯤꯌꯥꯝꯅ ꯄꯥꯡꯒꯜꯒꯤ, ꯁꯦꯜꯒꯤ ꯑꯃꯗꯤ ꯎ ꯆꯥꯔꯥ ꯊꯥꯕꯒꯤ ꯁꯔꯨꯛ ꯌꯥꯕꯤꯅꯕꯁꯨ ꯑꯄꯤꯜ ꯇꯧꯔꯛꯂꯤ꯫ Alliance for Development Alternative Manipur, ꯑꯗꯥꯝ ꯀꯛꯆꯤꯡꯅ ꯑꯉꯥꯟꯁꯤꯡ ꯏꯀꯣ ꯄꯥꯔꯛ ꯀꯛꯆꯤꯡꯗ ꯅꯣꯡꯃꯥꯏꯖꯤꯡ ꯈꯨꯗꯤꯡꯒꯤ ꯆꯠꯊꯔꯛꯂꯤꯕ ꯁꯟꯗꯦ ꯏꯀꯣ ꯄꯥꯔꯛ ꯑꯦꯛꯇꯤꯚꯤꯇꯤꯁꯀꯤ ꯁꯔꯨꯛ ꯑꯃ ꯑꯣꯏꯅ ꯑꯃꯗꯤ ꯍꯧꯈꯤꯕ ꯆꯍꯤꯁꯤꯒꯤ ꯑꯦꯄ꯭ꯔꯤꯜ 22ꯗ ꯍꯧꯗꯣꯛꯈꯤꯕ ꯌꯦꯁ ꯁꯤ ꯀꯦꯝꯄꯦꯟꯕꯨ ꯁꯧꯒꯠꯄ ꯑꯣꯏꯅ ꯆꯍꯤꯁꯤꯒꯤ ꯃꯥꯔꯆ 5ꯒꯤ ꯂꯥꯡꯃꯩ ꯆꯥꯛꯄꯒꯤ ꯊꯧꯗꯣꯛꯅ ꯁꯣꯛꯍꯟꯈ꯭ꯔꯕ ꯑꯉꯥꯟꯁꯤꯡ ꯏꯀꯣ ꯄꯥꯔꯛꯀꯤ ꯍꯦꯔꯤꯇꯦꯖ ꯀꯝꯄ꯭ꯂꯦꯛꯁꯇ ꯎꯍꯩ ꯄꯥꯟꯕ ꯎꯄꯥꯜ 80ꯔꯣꯝ ꯊꯥꯈ꯭ꯔꯦ꯫ ꯉꯁꯤ ꯀꯦꯝꯄꯦꯟ ꯑꯁꯤꯒꯤ ꯁꯔꯨꯛ ꯑꯃ ꯑꯣꯏꯅ ꯑꯉꯥꯟꯁꯤꯡ ꯏꯀꯣ ꯄꯥꯔꯛꯀꯤ ꯀꯣꯑꯣꯔꯗꯤꯅꯦꯇꯔꯁꯨ ꯑꯣꯏꯔꯤꯕ ꯑꯗꯥꯝ ꯀꯛꯆꯤꯡꯒꯤ ꯁꯦꯀ꯭ꯔꯦꯇꯔꯤ ꯁꯨꯔꯖꯤꯠ ꯈꯦꯇ꯭ꯔꯤꯃꯌꯨꯝꯅ ꯃꯇꯝ ꯑꯃꯗ ꯃꯍꯥꯛꯀ Tata Institute of Social Sciences ꯕꯣꯝꯕꯦꯗ master in social work ꯇꯝꯃꯤꯟꯅꯈꯤꯕ west ꯕꯦꯡꯒꯣꯜꯗꯒꯤ ꯖꯦꯔꯣꯝ ꯗꯤ ꯁꯨꯖꯥ ꯍꯧꯈꯤꯕ ꯆꯍꯤꯁꯤꯒꯤ ꯖꯨꯂꯥꯏ 21ꯗ ꯂꯩꯈꯤꯗꯕꯕꯨ ꯅꯤꯡꯁꯤꯡꯕ ꯑꯣꯏꯅ ꯕꯤꯔꯃꯪꯒꯣꯜ ꯄꯨꯈ꯭ꯔꯝꯕꯝ, ꯑꯣꯅꯔꯔꯤ ꯀꯦꯌꯔꯇꯦꯀꯔ ꯑꯉꯥꯟꯁꯤꯡ ꯏꯀꯣ ꯄꯥꯔꯛ ꯑꯃꯗꯤ ꯁꯟꯗꯦ ꯏꯀꯣ ꯀ꯭ꯂꯕꯀꯤ ꯚꯣꯂꯨꯟꯇꯤꯌꯔꯁꯤꯡꯒ ꯂꯣꯏꯅꯅ ꯁꯅꯥ ꯈꯣꯡꯅꯥꯡ ꯄꯥꯝꯕꯤ ꯑꯃ ꯍꯦꯔꯤꯇꯦꯖ ꯀꯝꯄ꯭ꯂꯦꯛꯁꯀꯤ ꯅꯣꯡꯆꯨꯞ ꯊꯪꯕ ꯆꯤꯡꯒꯤ ꯅꯥꯄꯣꯝꯗ ꯊꯥꯃꯤꯟꯅꯗꯨꯅ ꯂꯩꯈꯤꯗ꯭ꯔꯕꯒꯤ ꯊꯋꯥꯏꯅ ꯏꯁꯣꯔꯒꯤ ꯅꯥꯛꯇ ꯏꯪꯅ ꯆꯤꯛꯅ ꯂꯩꯔꯨꯅꯕ ꯊꯧꯅꯤꯖꯈꯤ꯫ ꯂꯣꯏꯅꯅ ꯑꯩꯈꯣꯏꯒꯤ ꯏꯀꯣꯁꯤꯁꯇꯦꯝ ꯑꯃꯗꯤ ꯕꯥꯏꯑꯣꯗꯥꯏꯚꯔꯁꯤꯇꯤ ꯀꯟꯅꯅꯕ ꯀꯝꯃꯨꯅꯤꯇꯤ ꯂꯦꯟ ꯑꯃꯗꯤ ꯃꯐꯝ ꯆꯥꯕꯗ ꯃꯤꯌꯥꯝꯅ ꯎꯄꯥꯜ ꯊꯥꯕꯤꯗꯨꯅ ꯍꯤꯡꯅꯅꯕꯁꯨ ꯍꯣꯠꯅꯕꯤꯅꯕ ꯑꯄꯤꯜ ꯇꯧꯔꯛꯂꯤ꯫ Lions Club of Kakching Greater District 322D ꯑꯃꯗꯤ ꯇꯨꯔꯦꯜ ꯋꯥꯡꯃ ꯌꯪ ꯂꯔꯅꯔꯁ ꯑꯦꯁꯣꯁꯤꯌꯦꯁꯟ, ꯇꯨꯔꯦꯂꯥ ꯑꯅꯤꯅ ꯈꯨꯠꯁꯝꯅꯗꯨꯅ ꯉꯁꯤ ꯀꯛꯆꯤꯡ ꯇꯨꯔꯦꯜ ꯋꯥꯡꯃ ꯄꯣꯠ ꯆꯤꯟꯗꯨꯝꯕꯤ ꯂꯝꯕꯤꯒꯤ ꯅꯥꯛꯌꯦꯠꯇ ꯎ ꯆꯥꯔꯥꯁꯤꯡ ꯊꯥꯕꯒ ꯂꯣꯏꯅꯅ ꯅꯧꯅ ꯆꯤꯡꯂꯩꯕꯥꯛ ꯊꯣꯟꯗꯨꯅ ꯁꯦꯝꯂꯤꯕ ꯂꯝꯕꯤ ꯁꯦꯝꯖꯤꯟ ꯁꯥꯖꯤꯟꯕ ꯑꯃꯗꯤ ꯂꯝꯇꯨ ꯁꯦꯡꯗꯣꯛꯄꯒꯤ ꯊꯕꯛꯁꯨ ꯆꯠꯊꯈ꯭ꯔꯦ꯫ 19 ꯄꯥꯠꯁꯣꯏ ꯀꯦꯟꯗ꯭ꯔꯒꯤ ꯑꯦꯛꯁ MLA ꯁꯥꯄꯝ ꯀꯨꯟꯖꯀꯦꯁꯣꯔ LSKꯕꯅ ꯂꯦꯞꯇꯅ ꯆꯠꯊꯗꯨꯅ ꯂꯥꯛꯄ ꯊꯕꯛ ꯊꯧꯔꯝꯒꯤ ꯃꯈꯥ ꯆꯠꯊꯔꯛꯄ ꯑꯣꯏꯅ ꯉꯁꯤ ꯀꯦꯟꯗ꯭ꯔ ꯑꯁꯤꯒꯤ ꯃꯐꯝ ꯀꯌꯥꯗ ꯂꯦꯝꯅ ꯆꯥꯅ ꯊꯛꯅꯕ ꯆꯦꯡ, ꯍꯋꯥꯏ, ꯑꯂꯨ, ꯇꯤꯜꯍꯧ ꯌꯦꯟꯊꯣꯛꯈ꯭ꯔꯦ꯫ ꯑꯗꯨꯒ ꯀꯦꯟꯗ꯭ꯔꯒꯤ ꯂꯧꯃꯤ ꯀꯌꯥꯗꯅ ꯁꯔꯀꯥꯔꯅ ꯄꯤꯕ ꯃꯃꯜꯗꯒꯤ ꯑꯇꯥꯕ ꯃꯃꯜꯗ ꯌꯨꯔꯤꯌꯥ ꯍꯥꯔ ꯕꯦꯒ ꯀꯌꯥ ꯂꯧꯃꯤꯁꯤꯡꯒꯤ ꯃꯌꯨꯝ ꯃꯌꯨꯝꯗ ꯊꯤꯟꯈ꯭ꯔꯦ꯫ ꯉꯁꯤ ꯄꯥꯠꯁꯣꯏ ꯀꯦꯟꯗ꯭ꯔꯒꯤ ꯄꯣꯂꯤꯡ ꯁ꯭ꯇꯦꯁꯟ ꯅꯝꯕꯔ 19/38 ꯁꯥꯗꯣꯛꯄꯝ ꯂꯩꯀꯥꯏ ꯑꯃꯗꯤ 19/35 ꯁꯉꯥꯏꯄ꯭ꯔꯧ ꯄꯥꯏꯇꯦꯕꯦꯡꯒꯤ ꯌꯨꯝꯊꯣꯡ ꯀꯌꯥꯗ ꯑꯩꯈꯣꯏ ꯀꯣꯚꯤꯗ ꯂꯥꯏꯆꯠ ꯃꯔꯛꯇ ꯑꯃꯒ ꯑꯃꯒ ꯃꯇꯦꯡ ꯄꯥꯡꯅꯗꯨꯅ ꯄꯨꯟꯅ ꯍꯤꯡꯃꯤꯟꯅꯒꯗꯕꯅꯤ ꯍꯥꯏꯕꯒꯤ ꯄꯥꯟꯗꯝꯒꯤ ꯃꯈꯥꯗ ꯂꯦꯝꯅ ꯆꯥꯅ ꯊꯛꯅꯕ ꯑꯗꯨ ꯂꯩꯀꯥꯏꯒꯤ ꯀ꯭ꯂꯕ ꯑꯃꯗꯤ ꯃꯩꯔꯥ ꯄꯥꯏꯕꯤꯁꯤꯡꯒꯤ ꯈꯨꯠꯊꯥꯡꯗ ꯌꯨꯝꯊꯣꯡ ꯈꯨꯗꯤꯡꯗ ꯌꯦꯟꯊꯣꯛꯈꯤ꯫ ꯑꯦꯛꯁ MLAꯅ ꯇꯦꯡꯕꯥꯡꯒꯤ ꯄꯣꯠꯂꯝ ꯀꯌꯥ ꯈꯨꯠꯁꯤꯟꯅꯕ ꯑꯗꯨꯗ ꯀꯦꯟꯗ꯭ꯔꯒꯤ ꯃꯤꯌꯥꯝꯅ ꯑꯦꯛꯁ MLA ꯁꯥꯄꯝ ꯀꯨꯟꯖꯀꯦꯁꯣꯔ ꯑꯦꯂꯤꯌꯥꯁ ꯀꯦꯕꯕꯨ ꯊꯥꯒꯠꯄꯒ ꯂꯣꯏꯅꯅ ꯇꯧꯔꯨꯕ ꯈꯨꯗꯤꯡꯗ ꯃꯥꯏ ꯄꯥꯛꯄ ꯑꯣꯏꯁꯅꯨ ꯍꯥꯏꯅ ꯊꯧꯖꯥꯜ ꯄꯤꯈꯤ꯫ ꯃꯈꯥ ꯇꯥꯅ ꯑꯦꯛꯁ MLAꯅ ꯊꯦꯡꯂꯕꯁꯨ ꯊꯦꯡꯅ ꯉꯁꯤ ꯑꯍꯥꯟꯕ ꯑꯣꯏꯅ ꯀꯣꯚꯤꯗꯀꯤ ꯑꯋꯥ ꯑꯅꯥ ꯃꯥꯌꯣꯛꯅꯔꯕ ꯀꯦꯟꯗ꯭ꯔꯒꯤ ꯂꯧꯃꯤ 300ꯗ ꯑꯍꯥꯟꯕ ꯑꯣꯏꯅ ꯁꯔꯀꯥꯔꯅ ꯌꯨꯔꯤꯌꯥ ꯍꯥꯔ ꯕꯦꯒ ꯑꯃꯗ ꯂꯨꯄꯥ 275 ꯔꯣꯝ ꯄꯤꯔꯕꯁꯨ, ꯑꯦꯛꯁ MLA ꯁꯥꯄꯝ ꯀꯨꯟꯖꯀꯦꯁꯣꯔ ꯑꯦꯂꯤꯌꯥꯁ ꯀꯦꯕꯅ ꯄ꯭ꯔꯖꯥꯒꯤ ꯑꯋꯥꯕ ꯌꯦꯡꯗꯨꯅ ꯄꯣꯠ ꯄꯨꯊꯣꯛ ꯄꯨꯁꯤꯟꯒꯤ ꯃꯃꯜ ꯂꯧꯗꯅ ꯑꯇꯥꯕ ꯃꯃꯜꯗ ꯌꯨꯔꯤꯌꯥ ꯍꯥꯔ ꯕꯦꯒ ꯑꯃꯗ ꯂꯨꯄꯥ 200ꯗ ꯂꯧꯃꯤꯁꯤꯡꯒꯤ ꯃꯌꯨꯝ ꯃꯌꯨꯝꯗ ꯊꯤꯟꯈꯤ꯫ ꯃꯈꯥ ꯇꯥꯅ ꯂꯧꯃꯤ ꯀꯌꯥꯗꯁꯨ ꯇꯥꯡꯀꯛ ꯅꯥꯏꯅ ꯌꯨꯔꯤꯌꯥ ꯍꯥꯔ ꯑꯃꯗꯤ ꯆꯥꯅ ꯊꯛꯅꯕꯁꯤꯡ ꯑꯁꯤ ꯐꯪꯍꯟꯒꯅꯤ ꯍꯥꯏꯅꯁꯨ ꯃꯍꯥꯛꯅ ꯐꯣꯡꯗꯣꯛꯈꯤ꯫ ꯏꯆꯝ ꯆꯝꯕ ꯄ꯭ꯔꯣꯒ꯭ꯔꯥꯝꯅꯤ, ꯁꯨꯝ ꯔꯣꯇꯤꯟ ꯃꯦꯇꯔꯅꯦ꯫ ꯑꯩꯈꯣꯏꯒꯤ ꯍꯥꯔ ꯌꯦꯟꯕ, ꯆꯦꯡ ꯆꯥꯛ ꯌꯦꯟꯕꯁꯤ ꯍꯧꯖꯤꯛ ꯀꯣꯚꯤꯗ ꯃꯇꯝꯁꯤꯗ, more particularly this pandemic ꯃꯇꯝꯁꯤꯗ ꯑꯩꯈꯣꯏꯒꯤ ꯍꯥꯔ ꯐꯪꯅꯗꯕꯒꯤ ꯑꯋꯥꯕꯁꯤ ꯈꯔꯗ ꯑꯣꯏꯔꯁꯨ ꯑꯩꯈꯣꯏꯒꯤ ꯀꯦꯟꯗ꯭ꯔꯁꯤꯗ ꯂꯩꯔꯤꯕ ꯑꯩꯈꯣꯏ ꯐꯥꯔꯃꯔꯁꯤꯡꯁꯤꯗ ꯑꯩꯈꯣꯏꯒꯤ ꯈꯤꯇꯪ ꯃꯇꯦꯡꯗ ꯑꯣꯏꯔꯁꯨ ꯄꯤꯕ ꯉꯝꯅꯕꯒꯤꯗꯃꯛꯇ ꯑꯩꯒꯤ ꯀꯣꯇꯥꯗ ꯑꯩ ꯕꯦꯒ 1000ꯃꯨꯛ ꯂꯧꯖꯒꯦ ꯇꯧꯕꯅꯤ꯫ ꯑꯗꯣ ꯑꯍꯥꯟꯕꯒꯤ ꯏꯟꯁꯇꯣꯜꯃꯦꯟ ꯑꯣꯏꯅ 300 ꯈꯛ ꯐꯪꯖꯔꯦ꯫ ꯃꯁꯤ ꯑꯩꯈꯣꯏ at the rate of rupees 200 ꯍꯥꯏꯇꯥꯔꯦ, ꯂꯨꯄꯥ 200 200 ꯄꯥꯔ ꯕꯦꯒꯇ ꯐꯥꯔꯃꯔꯁꯤꯡꯒꯤ ꯃꯌꯨꯝꯗ ꯐ꯭ꯔꯤ ꯑꯣꯐ ꯀꯣꯁꯇ ꯌꯣꯟꯕ ꯍꯥꯏꯕꯒꯤ ꯄꯥꯟꯗꯝꯗ ꯉꯁꯤꯒꯤ ꯏꯆꯝ ꯆꯝꯕ ꯍꯥꯔꯒꯤ ꯄ꯭ꯔꯖꯥꯗ ꯃꯁꯤꯒꯤ ꯄꯥꯎꯗꯝ ꯑꯁꯤ ꯊꯝꯕꯤꯅꯕꯒꯤꯗꯃꯛꯇ ꯑꯩ ꯃꯦꯗꯤꯌꯥꯒꯤ ꯏꯆꯤꯜ ꯏꯅꯥꯎꯁꯤꯡ ꯃꯁꯤꯒꯤ ꯋꯥꯐꯝꯁꯤꯡ ꯐꯣꯡꯗꯣꯛꯆꯕꯅꯤ꯫ ꯂꯝꯗꯝꯁꯤꯒꯤ ꯑꯋꯥ ꯑꯅꯥ ꯇꯣꯜꯂ ꯇꯥꯔꯕ ꯑꯃꯗꯤ ꯀꯥ ꯍꯦꯟꯅ ꯋꯥꯔꯕ ꯃꯤꯑꯣꯏꯁꯤꯡꯗ ꯂꯦꯞꯇꯅ ꯃꯇꯦꯡ ꯄꯥꯡꯂꯛꯄꯒꯤ ꯁꯔꯨꯛ ꯑꯃ ꯑꯣꯏꯅ ꯉꯁꯤ ꯂꯥꯏꯛ ꯃꯥꯏꯟꯗꯦꯗ ꯒ꯭ꯔꯨꯞ ꯃꯅꯤꯄꯨꯔ, LMGꯒꯤ ꯃꯥꯏꯀꯩꯗꯒꯤ ꯀꯦꯟꯁꯔ ꯂꯥꯏꯅꯥꯅ ꯃꯔꯝ ꯑꯣꯏꯔꯒ ꯑꯋꯥꯐꯝꯗ ꯇꯥꯔꯤꯕꯤ ꯑꯣꯜ ꯇ꯭ꯔꯥꯏꯕꯦꯜ ꯋꯤꯃꯦꯟ ꯑꯣꯔꯒꯅꯥꯏꯖꯦꯁꯟ, ꯑꯇꯨꯑꯣꯒꯤ ꯄ꯭ꯔꯁꯤꯗꯦꯟꯠ ꯄꯨꯊꯧ ꯕꯩꯈꯣꯜꯂꯝ ꯃꯥꯇꯦ ꯑꯦꯂꯤꯌꯥꯁ ꯂꯥꯂꯝ ꯃꯥꯇꯦꯗ ꯂꯨꯄꯥ 6,500 ꯑꯃꯗꯤ ꯅꯣꯡꯃꯗ ꯆꯪꯗ꯭ꯔꯕ ꯌꯥꯗ꯭ꯔꯕ ꯑꯆꯥ ꯑꯊꯛꯁꯤꯡ ꯇꯦꯡꯕꯥꯡꯗꯨꯅ ꯏꯃꯨꯡ ꯑꯁꯤꯒꯤ ꯑꯋꯥꯕꯗ ꯁꯔꯨꯛ ꯌꯥꯈ꯭ꯔꯦ꯫ LMGꯒꯤ ꯁꯦꯀ꯭ꯔꯦꯇꯔꯤ ꯁꯣꯔꯣꯛꯈꯥꯏꯕꯝ ꯑꯣꯖꯤꯠꯅ ꯂꯨꯆꯤꯡꯗꯨꯅ ꯉꯁꯤ ꯄꯂꯦꯟ ꯕꯖꯥꯔꯗ ꯂꯩꯕ ꯂꯥꯂꯝ ꯃꯥꯇꯦꯒꯤ ꯌꯨꯝꯗ ꯆꯠꯇꯨꯅ ꯁꯦꯜ ꯑꯃꯗꯤ ꯑꯆꯥ ꯑꯊꯛꯀꯤ ꯇꯦꯡꯕꯥꯡꯁꯤꯡ ꯑꯁꯤ ꯄꯥꯡꯈꯤꯕꯅꯤ꯫ ꯇꯦꯡꯕꯥꯡ ꯈꯣꯡꯆꯠ ꯑꯗꯨꯗ LMGꯒꯤ ꯑꯦꯛꯖꯤꯀ꯭ꯌꯨꯇꯤꯚ ꯃꯦꯝꯕꯔ ꯔꯣꯁꯟ ꯃꯣꯏꯔꯥꯡꯊꯦꯝ, ꯃꯦꯝꯕꯔ ꯃꯥꯏꯕꯝ ꯏꯇꯤꯟ ꯃꯩꯇꯩ ꯑꯃꯗꯤ ꯅꯣꯅꯤꯕꯂꯥ ꯅꯥꯔꯦꯡꯕꯝꯅꯆꯤꯡꯕ ꯃꯦꯝꯕꯔꯁꯤꯡꯁꯨ ꯁꯔꯨꯛ ꯌꯥꯈꯤ꯫ ꯀꯣꯚꯤꯗ-19 ꯂꯥꯏꯆꯠꯀꯤ ꯑꯅꯤꯁꯨꯕ ꯁꯥꯐꯨꯅ ꯃꯔꯝ ꯑꯣꯏꯔꯒ ꯑꯋꯥꯕ ꯃꯥꯌꯣꯛꯅꯔꯤꯕ ꯋꯥꯡꯈꯦꯝ ꯀꯦꯟꯗ꯭ꯔꯒꯤ ꯃꯅꯨꯡ ꯆꯟꯕ ꯆꯔꯥꯡꯄꯥꯠ ꯃꯅꯤꯡ ꯂꯩꯀꯥꯏꯒꯤ ꯌꯨꯝꯊꯣꯡꯁꯤꯡꯗ ꯉꯁꯤꯁꯨ ꯀꯦꯟꯗ꯭ꯔ ꯑꯁꯤꯒꯤ ꯁꯣꯁꯤꯌꯦꯜ ꯋꯥꯔꯀꯔ ꯈꯥꯔꯤꯕꯝ ꯖꯤꯕꯟꯅ ꯆꯥꯅ ꯊꯛꯅꯕ ꯄꯣꯠꯂꯝꯁꯤꯡ ꯌꯦꯟꯊꯣꯛꯈ꯭ꯔꯦ꯫ ꯃꯃꯥꯡ ꯊꯥꯒꯤ 31ꯗꯒꯤ ꯍꯧꯗꯨꯅ ꯋꯥꯡꯈꯦꯝ ꯀꯦꯟꯗ꯭ꯔꯒꯤ ꯌꯨꯝꯊꯣꯡ 16,000 ꯂꯣꯝꯗ ꯁꯣꯁꯤꯌꯦꯜ ꯋꯥꯔꯀꯔ ꯈꯥꯔꯤꯕꯝ ꯖꯤꯕꯟꯅ ꯆꯥꯅ ꯊꯛꯅꯕ ꯄꯣꯠꯂꯝꯁꯤꯡ ꯇꯦꯡꯕꯥꯡ ꯑꯣꯏꯅ ꯌꯦꯟꯊꯣꯛꯄꯒꯤ ꯊꯕꯛ ꯑꯁꯤ ꯆꯠꯊꯔꯛꯈꯤꯕꯅꯤ꯫ ꯁꯦꯕꯥ ꯍꯤ ꯁꯪꯒꯥꯊꯟ ꯐꯦꯖ 2ꯒꯤ ꯁꯔꯨꯛ ꯑꯃ ꯑꯣꯏꯅ ꯉꯁꯤ ꯆꯥꯅ ꯊꯛꯅꯕ ꯄꯣꯠꯂꯝꯁꯤꯡ ꯌꯦꯟꯊꯣꯛꯄꯒꯤ ꯊꯧꯔꯝ ꯑꯗꯨꯗ ꯂꯩꯀꯥꯏ ꯃꯤꯌꯥꯝꯅ ꯈꯥꯔꯤꯕꯝ ꯖꯤꯕꯟꯕꯨ ꯊꯥꯒꯠꯄ ꯋꯥꯍꯩ ꯀꯌꯥꯁꯨ ꯐꯣꯡꯗꯣꯔꯛꯈꯤ꯫ ꯊꯧꯕꯥꯜ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯁꯉꯥꯏꯌꯨꯝꯐꯝ ꯄꯂꯤ ꯕꯖꯥꯔꯗꯒꯤ ꯇꯦꯟꯊꯥ ꯆꯠꯈꯤꯕ ꯂꯝꯕꯤꯗ ꯑꯁꯤꯕ ꯍꯛꯆꯥꯡ ꯑꯣꯏꯅ ꯐꯪꯈꯤꯕ MD ꯑꯃꯤꯔ ꯈꯥꯟ, ꯆꯍꯤ 35, ꯑꯄꯣꯛꯄ ꯂꯩꯈꯤꯗ꯭ꯔꯕ MD Ayub ꯈꯥꯟ, ꯁꯣꯔꯥ ꯃꯈꯥꯏ ꯂꯩꯀꯥꯏꯒꯤ ꯃꯤꯁꯤꯗ ꯆꯦꯟꯅꯕꯁꯤꯡ ꯐꯥꯒꯠꯄꯤꯗꯕꯒꯤ ꯊꯧꯑꯣꯡꯕꯨ ꯌꯥꯅꯤꯡꯗꯕ ꯐꯣꯡꯗꯣꯛꯇꯨꯅ ꯍꯌꯦꯡ ꯑꯥꯒꯁꯀꯤ ꯇꯥꯡ 23ꯒꯤ ꯑꯌꯨꯛ ꯄꯨꯡ 5ꯗꯒꯤ ꯏꯝꯐꯥꯜ ꯃꯣꯔꯦ ꯂꯝꯕꯤ ꯅꯦꯁꯅꯦꯜ ꯍꯥꯏꯋꯦ 102 ꯃꯇꯝ ꯀꯛꯇꯅ ꯕꯟ ꯆꯠꯊꯔꯒꯅꯤ ꯍꯥꯏꯅ ꯃꯤꯁꯤ ꯑꯁꯤꯒ ꯃꯔꯤ ꯂꯩꯅꯅ ꯁꯦꯝꯈꯤꯕ JACꯅ ꯂꯥꯎꯊꯣꯛꯈ꯭ꯔꯦ꯫ JAC Against the Brutal Killing of MD Amir Khan, ꯆꯍꯤ 35, ꯁꯣꯔꯥ ꯃꯈꯥ ꯂꯩꯀꯥꯏꯅ ꯁꯤꯟꯗꯨꯅ ꯉꯁꯤ ꯁꯣꯔꯥ ꯕꯖꯥꯔꯗ ꯃꯤꯌꯥꯝꯒꯤ ꯃꯤꯐꯝ ꯑꯃ ꯄꯥꯡꯊꯣꯛꯈ꯭ꯔꯦ꯫ ꯃꯤꯐꯝ ꯑꯗꯨꯗ MD Abdul ꯀꯨꯗꯨꯁ, ꯊꯕꯛꯇꯒꯤ ꯄꯣꯊꯥꯔꯕ ꯍꯦꯗꯃꯥꯁꯇꯔꯅ ꯊꯧꯔꯝ ꯃꯄꯨ ꯑꯣꯏꯗꯨꯅ ꯄꯥꯡꯊꯣꯛꯈꯤꯕ ꯃꯤꯌꯥꯝꯒꯤ ꯃꯤꯐꯝ ꯑꯗꯨꯅ ꯊꯥ ꯑꯁꯤꯒꯤ 19ꯗ ꯃꯌꯨꯝꯗꯒꯤ ꯊꯣꯛꯈꯤꯕ ꯑꯃꯤꯔ ꯈꯥꯟꯕꯨ ꯇꯝꯊꯤꯅ ꯑꯣꯠꯄꯤ ꯅꯩꯕꯤꯔꯕ ꯃꯇꯨꯡꯗ ꯃꯤꯍꯥꯠ ꯊꯤꯅ ꯍꯥꯠꯄꯤꯔꯒ ꯍꯨꯟꯗꯣꯛꯂꯝꯕꯗꯒꯤ ꯑꯁꯤꯕ ꯍꯛꯆꯥꯡ ꯑꯣꯏꯅ ꯊꯦꯡꯅꯈꯤꯕ ꯑꯃꯗꯤ ꯅꯨꯃꯤꯠ ꯑꯗꯨꯃꯛꯇꯗ ꯑꯃꯤꯔ ꯈꯥꯟꯒ ꯌꯨꯝꯗꯒꯤ ꯊꯣꯛꯃꯤꯟꯅꯈꯤꯕ ꯅꯟ ꯂꯣꯀꯦꯜ ꯑꯃꯁꯨ ꯐꯥꯗꯨꯅ ꯄꯨꯂꯤꯁꯀꯤ ꯀꯁꯇꯗꯤꯗ ꯂꯩꯔꯤꯕ ꯐꯥꯎꯕꯗ ꯃꯤꯍꯥꯠ ꯑꯗꯨꯗ ꯆꯦꯟꯅꯕ ꯃꯤꯑꯣꯏ ꯑꯃꯠꯇ ꯐꯥꯒꯠꯄ ꯉꯝꯗꯅ ꯂꯩꯔꯤꯕꯒꯤ ꯊꯧꯑꯣꯡ ꯑꯗꯨꯕꯨ ꯃꯤꯐꯝꯗ ꯁꯔꯨꯛ ꯌꯥꯔꯤꯕꯁꯤꯡꯅ ꯌꯥꯅꯤꯡꯗꯕ ꯐꯣꯡꯗꯣꯛꯈꯤ꯫ ꯃꯤꯐꯝ ꯑꯗꯨꯅ ꯂꯧꯈꯤꯕ ꯋꯥꯔꯦꯞꯁꯤꯡꯒꯤ ꯃꯅꯨꯡꯗ ꯑꯃꯤꯔ ꯈꯥꯟꯒꯤ ꯃꯤꯍꯥꯠꯇ ꯆꯦꯟꯅꯕꯁꯤꯡ ꯂꯩꯉꯥꯛ ꯑꯁꯤꯅ ꯈꯨꯗꯛꯇ ꯐꯥꯒꯗꯕꯅꯤ, ꯃꯤꯍꯥꯠ ꯑꯗꯨꯗ ꯆꯦꯟꯅꯕꯁꯤꯡ ꯂꯩꯉꯥꯛꯅ ꯐꯥꯒꯠꯇꯨꯅ ꯆꯩꯔꯥꯛ ꯄꯤꯗ꯭ꯔꯤꯕ ꯐꯥꯎꯕ ꯑꯁꯤꯕ ꯍꯛꯆꯥꯡ ꯂꯧꯗꯕ, ꯃꯤꯁꯤ ꯑꯁꯤꯗ ꯆꯦꯟꯅꯕꯅꯤ ꯍꯥꯏꯕ ꯃꯤꯄꯨꯝ ꯈꯨꯗꯤꯡꯃꯛ ꯂꯣꯒꯤ ꯑꯣꯏꯕ ꯃꯇꯤꯛ ꯆꯥꯕ ꯆꯩꯔꯥꯛ ꯄꯤꯒꯗꯕꯅꯤ, ꯃꯤꯅꯨꯡꯁꯤ ꯂꯩꯇꯕ ꯃꯑꯣꯡꯗ ꯃꯤꯕꯨ ꯍꯥꯠꯄꯒꯤ ꯆꯠꯅꯕꯤ ꯑꯁꯤ ꯃꯇꯨꯡꯗ ꯑꯃꯨꯛ ꯍꯟꯅ ꯊꯣꯛꯇꯅꯕꯒꯤꯗꯃꯛ ꯂꯣꯒꯤ ꯑꯣꯏꯕ ꯑꯀꯟꯕ ꯃꯤꯠꯌꯦꯡ ꯑꯃ ꯂꯩꯉꯥꯛꯅ ꯁꯦꯝꯕꯤꯒꯗꯕꯅꯤ, ꯂꯩꯈꯤꯗ꯭ꯔꯕ ꯑꯃꯤꯔ ꯈꯥꯟꯒꯤ ꯂꯩꯍꯧꯔꯤꯕ ꯑꯄꯤꯛꯄ ꯃꯆꯥꯁꯤꯡ ꯑꯃꯗꯤ ꯏꯃꯨꯡ ꯃꯅꯨꯡꯒꯤ ꯑꯋꯥꯕ ꯌꯦꯡꯂꯒ ꯂꯩꯉꯥꯛꯅ ꯃꯤꯅꯨꯡꯁꯤꯒꯤ ꯊꯧꯖꯥꯜ ꯃꯈꯥꯗ ꯄꯤꯐꯝ ꯊꯣꯛꯄ ꯃꯇꯦꯡꯁꯤꯡ ꯄꯤꯒꯗꯕꯅꯤ꯫ ꯃꯤꯁꯤ ꯑꯁꯤꯒꯤ ꯃꯇꯥꯡꯗ ꯄꯨꯂꯤꯁ ꯗꯤꯄꯥꯔꯠꯃꯦꯟꯠꯀꯤ ꯏꯟꯚꯦꯁꯇꯤꯒꯦꯁꯟ ꯑꯣꯐꯤꯁꯔ, IO ꯑꯁꯤ ꯊꯃꯣꯏ ꯁꯦꯡꯕ ꯑꯃꯗꯤ ꯄꯥꯋꯔ ꯂꯩꯕ IO ꯑꯃ ꯑꯣꯏꯅ ꯁꯤꯟꯗꯣꯛꯄꯤꯅꯕ ꯃꯔꯤ ꯂꯩꯅꯕꯁꯤꯡꯗ ꯍꯥꯏꯖꯕ ꯑꯃꯁꯨꯡ ꯃꯤꯌꯥꯝꯒꯤ ꯋꯥꯔꯦꯞꯁꯤꯡ ꯑꯁꯤ ꯃꯄꯨꯡ ꯐꯥꯅ ꯊꯕꯛ ꯑꯣꯏꯅ ꯑꯣꯟꯊꯣꯛꯄꯤꯗꯨꯅ ꯈꯣꯏꯁꯥꯎꯅꯔꯕ ꯃꯤꯌꯥꯝꯒꯤ ꯑꯄꯥꯝꯕ ꯑꯃꯗꯤ ꯗꯤꯃꯥꯟꯁꯤꯡ ꯑꯁꯤ ꯄꯤꯕꯤꯅꯕ ꯃꯅꯤꯄꯨꯔ ꯂꯩꯉꯥꯛꯀꯤ ꯆꯤꯐ ꯃꯤꯅꯤꯁꯇꯔꯗ ꯃꯦꯃꯣꯔꯦꯟꯗꯝ ꯑꯃ ꯄꯤꯁꯤꯟꯕ ꯍꯥꯏꯕꯅꯆꯤꯡꯕ ꯋꯥꯔꯦꯞꯁꯤꯡ ꯂꯧꯈꯤ꯫ ꯍꯧꯖꯤꯛ ꯍꯧꯖꯤꯛ ꯗ꯭ꯔꯒ ꯑꯩꯈꯣꯏ ꯁꯦꯂꯔ ꯇꯧꯔꯤꯕ ꯃꯐꯝꯅꯤ꯫ ꯍꯥꯏꯔꯤꯕ ꯃꯐꯝꯁꯤꯗꯒꯤ ꯏꯟ ꯑꯦꯅꯤ ꯗ꯭ꯔꯒ ꯁꯦꯂꯔ ꯇꯧꯔꯤꯕ, ꯍꯥꯏꯗꯤ ꯃꯤꯑꯣꯏ ꯑꯃ ꯑꯅꯤ ꯈꯛꯇꯪꯗꯤ ꯃꯗꯨ ꯂꯣꯒꯤ ꯋꯥꯡꯃꯗ, ꯑꯥꯏꯟꯒꯤ ꯋꯥꯡꯃꯗ ꯇꯧꯔꯦ ꯍꯥꯏꯕꯁꯤ ꯈꯪꯉꯕꯅꯤꯅ, ꯄꯨꯂꯤꯁ ꯗꯤꯄꯥꯔꯠꯃꯦꯟꯅ ꯑꯦꯔꯦꯁ ꯇꯧꯕꯤꯔꯒ ꯃꯗꯨꯗꯒꯤ ꯑꯩꯈꯣꯏ ꯏꯟꯚꯣꯜꯚ ꯇꯧꯔꯤꯕ ꯀꯅꯥꯒꯤ ꯏꯃꯨꯡꯗ ꯇꯧꯈꯤ ꯍꯥꯏꯁꯤ ꯑꯩꯈꯣꯏ ꯃꯌꯥꯡꯗꯨꯅ ꯃꯥꯒꯤ ꯁ꯭ꯇꯦꯠꯃꯦꯟꯗ ꯍꯥꯏꯕ ꯉꯝꯗ꯭ꯔꯦ, ꯐꯣꯡꯗꯣꯛꯄ ꯉꯝꯗ꯭ꯔꯦ ꯍꯥꯏꯇꯥꯔꯒꯁꯨ, ꯑꯗꯨꯀꯥꯟꯗ ꯑꯩꯈꯣꯏꯅ ꯃꯤꯍꯥꯠꯄ ꯃꯤꯁꯤ ꯂꯥꯏꯅ ꯄꯨꯊꯣꯛꯄ ꯉꯝꯒꯗ꯭ꯔꯥ ꯍꯥꯏꯁꯤ JACꯒꯤ ꯆꯦꯠꯅ ꯊꯥꯖꯕꯅꯦꯕ꯫ ꯑꯁꯤꯕ ꯗꯦꯗ ꯕꯣꯗꯤ ꯑꯣꯏꯅ ꯑꯩꯈꯣꯏ ꯐꯪꯉꯕ ꯃꯇꯨꯡꯗ ꯑꯩꯈꯣꯏ ꯀꯔꯤ ꯑꯃ ꯐꯥꯎꯕ ꯂꯪꯂꯥ ꯂꯪꯖꯤꯟ ꯑꯩꯈꯣꯏꯗ ꯈꯪꯍꯟꯗꯕ, ꯑꯗꯩ ꯑꯩꯈꯣꯏꯗ ꯀꯔꯤ ꯑꯃ ꯐꯥꯎꯕ ꯁꯝ ꯏꯟꯚꯣꯜꯚ ꯇꯧꯕ ꯃꯤ, ꯃꯤ ꯍꯥꯠꯄꯗ ꯆꯦꯟꯅꯕ ꯃꯤ ꯑꯃ ꯐꯥꯎꯕ ꯐꯥꯕꯤꯗꯕ, ꯃꯁꯤ ꯄꯦꯟꯗꯦ ꯍꯥꯏ꯫ ꯎꯠꯇꯔ ꯄ꯭ꯔꯗꯦꯁꯀꯤ ꯍꯥꯟꯅꯒꯤ ꯆꯤꯐ ꯃꯤꯅꯤꯁꯇꯔ ꯀꯜꯌꯥꯟ ꯁꯤꯡ ꯉꯔꯥꯡ ꯂꯈꯅꯧꯗ ꯂꯩꯕ ꯁꯟꯖꯣꯏ ꯒꯥꯟꯙꯤ ꯄꯣꯁ ꯒ꯭ꯔꯦꯖꯨꯑꯦꯠ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯇ ꯂꯩꯈꯤꯗ꯭ꯔꯦ꯫ ꯃꯍꯥꯛ ꯆꯍꯤꯒꯤ 89 ꯁꯨꯈ꯭ꯔꯦ꯫ ꯃꯍꯥꯛꯄꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯃꯜ ꯌꯥꯝꯂꯕ ꯄꯔꯁꯣꯅꯦꯂꯤꯇꯤ ꯑꯃ, ꯄ꯭ꯔꯖꯥ ꯃꯤꯌꯥꯝꯒꯤꯗꯃꯛ ꯁꯤꯝꯕꯣꯜ ꯑꯣꯐ ꯐꯦꯠ ꯑꯣꯏꯔꯕ ꯊꯕꯛ ꯉꯝꯕ ꯂꯨꯆꯤꯡꯕ ꯑꯃꯅꯤ ꯍꯥꯏꯅ ꯁꯤꯡꯊꯥꯈꯤ꯫ ꯊꯕꯛ ꯉꯝꯕ ꯂꯨꯆꯤꯡꯕ ꯑꯃ ꯂꯩꯕꯥꯛ ꯑꯁꯤꯅ ꯃꯥꯡꯖꯔꯦ ꯍꯥꯏꯅꯁꯨ ꯄ꯭ꯔꯥꯏꯝ ꯃꯤꯅꯤꯁꯇꯔ ꯃꯣꯗꯤꯅ ꯃꯈꯥ ꯇꯥꯅ ꯐꯣꯡꯗꯣꯛꯈꯤ꯫ ꯀꯜꯌꯥꯟ ꯁꯤꯡꯒꯤ ꯌꯨꯝꯗ ꯂꯥꯛꯇꯨꯅ ꯄ꯭ꯔꯥꯏꯝ ꯃꯤꯅꯤꯁꯇꯔ ꯃꯣꯗꯤꯅ ꯂꯩꯈꯤꯗ꯭ꯔꯕꯒꯤ ꯃꯐꯝꯗ ꯏꯀꯥꯏ ꯈꯨꯝꯅꯕ ꯎꯠꯈꯤ꯫ ꯃꯍꯥꯛꯀ ꯂꯣꯏꯅꯈꯤꯕꯁꯤꯡꯗꯤ BJP chief JP Nadda, UP governor Anandiben Patel, UP Chief Minister Yogi Adityanath, Deputy Chief Ministers Keshav Prasad Maurya ꯑꯃꯁꯨꯡ ꯗꯤꯅꯦꯁ ꯁꯔꯃꯅꯤ꯫ ꯗꯤꯐꯦꯟꯁ ꯃꯤꯅꯤꯁꯇꯔ ꯔꯥꯖꯅꯥꯊ ꯁꯤꯡꯍꯅꯁꯨ UPꯒꯤ ꯍꯥꯟꯅꯒꯤ ꯆꯤꯐ ꯃꯤꯅꯤꯁꯇꯔ ꯀꯜꯌꯥꯟ ꯁꯤꯡꯍꯒꯤ ꯃꯐꯝꯗ ꯏꯀꯥꯏ ꯈꯨꯝꯅꯕ ꯎꯠꯈ꯭ꯔꯦ꯫ ꯕꯍꯨꯖꯟ ꯁꯃꯥꯖ ꯄꯥꯔꯇꯤ ꯂꯨꯆꯤꯡꯕꯤ ꯃꯌꯥꯋꯇꯤꯅꯁꯨ ꯀꯜꯌꯥꯟꯒꯤ ꯃꯐꯝꯗ ꯏꯀꯥꯏ ꯈꯨꯝꯅꯕ ꯎꯠꯈꯤ꯫ ꯔꯥꯖꯁꯊꯥꯟꯒꯤ ꯒꯚꯔꯅꯔꯁꯨ ꯑꯣꯏꯔꯝꯈꯤꯕ ꯀꯜꯌꯥꯟ ꯁꯤꯡ ꯖꯨꯂꯥꯏ 4ꯗ ꯃꯁꯥ ꯉꯝꯂꯛꯇꯕꯗꯒꯤ SGPGI intensive care ꯌꯨꯅꯤꯠꯇ ꯑꯦꯗꯃꯤꯠ ꯇꯧꯗꯨꯅ ꯂꯥꯌꯦꯡꯂꯛꯈꯤꯕꯅꯤ꯫ ꯍꯣꯁꯄꯤꯇꯥꯜꯒꯤ ꯃꯥꯏꯀꯩꯗꯒꯤ ꯐꯣꯡꯗꯣꯛꯈꯤꯕꯗ ꯃꯍꯥꯛ ꯁꯦꯞꯁꯤꯁ ꯑꯃꯗꯤ ꯃꯜꯇꯤ ꯑꯣꯔꯒꯥꯟ ꯐꯦꯂꯤꯌꯔꯅ ꯃꯔꯝ ꯑꯣꯏꯗꯨꯅ ꯂꯩꯈꯤꯗꯕꯅꯤ꯫ UP ꯒꯚꯔꯟꯃꯦꯟꯠꯅ ꯃꯍꯥꯛꯀꯤꯗꯃꯛ ꯅꯨꯃꯤꯠ 3ꯅꯤ ꯑꯋꯥꯕ ꯐꯣꯡꯗꯣꯛꯂꯒꯅꯤ ꯍꯥꯏꯅ ꯂꯥꯎꯊꯣꯛꯈ꯭ꯔꯦ꯫ ꯃꯍꯥꯛꯀꯤ ꯁꯪꯁꯀꯥꯔ ꯇꯧꯒꯗꯕ ꯅꯨꯃꯤꯠ ꯍꯌꯦꯡ ꯅꯤꯡꯊꯧꯀꯥꯕ ꯅꯨꯃꯤꯠꯄꯨ ꯍꯣꯂꯤꯗꯦ ꯑꯣꯏꯒꯅꯤ ꯍꯥꯏꯅꯁꯨ ꯁ꯭ꯇꯦꯠ ꯒꯚꯔꯟꯃꯦꯟꯠꯅ ꯂꯥꯎꯊꯣꯛꯈꯤ꯫ ꯀꯜꯌꯥꯟ ꯁꯤꯡꯅ UPꯒꯤ ꯆꯤꯐ ꯃꯤꯅꯤꯁꯇꯔ ꯑꯣꯏꯔꯤꯉꯩꯗ ꯕꯥꯕ꯭ꯔꯤ ꯃꯣꯁꯛ 1992ꯒꯤ ꯗꯤꯁꯦꯝꯕꯔ 6ꯇ ꯀꯔꯁꯦꯕꯛ ꯁꯤꯡꯒꯤ ꯃꯣꯕꯅ ꯊꯨꯒꯥꯏꯈꯤ꯫ ꯃꯗꯨꯗ ꯆꯦꯟꯅꯔꯤꯕ ꯃꯤꯑꯣꯏ 32 ꯍꯧꯈꯤꯕ ꯆꯍꯤꯒꯤ ꯁꯦꯞꯇꯦꯝꯕꯔꯗ ꯃꯔꯥꯜ ꯂꯩꯇꯦ ꯍꯥꯏꯅ ꯀꯣꯔꯠꯅ ꯂꯥꯎꯊꯣꯛꯈ꯭ꯔꯕꯅꯤ꯫ ꯗꯤꯐꯦꯟꯁ ꯃꯤꯅꯤꯁꯇꯔ ꯔꯥꯖꯅꯥꯊ ꯁꯤꯡꯍꯅ ꯍꯟꯗꯛ ꯄꯥꯡꯊꯣꯛꯈꯤꯕ ꯇꯣꯀꯤꯌꯣ ꯑꯣꯂꯦꯝꯄꯤꯛꯁꯇ ꯏꯟꯗꯤꯌꯥꯒꯤ ꯑꯣꯏꯅ ꯑꯥꯔꯃꯤꯗ ꯊꯕꯛ ꯇꯧꯕ ꯁꯥꯟꯅꯔꯣꯏꯁꯤꯡꯕꯨ ꯍꯌꯦꯡ ꯄꯨꯅꯦꯗ ꯂꯩꯕ ꯑꯥꯔꯃꯤ ꯁ꯭ꯄꯣꯔꯠꯁ ꯏꯟꯁꯇꯤꯇ꯭ꯌꯨꯠ, ASIꯗ ꯇꯔꯥꯝꯅ ꯑꯣꯛꯀꯗꯧꯔꯤ꯫ ꯁꯥꯟꯅꯔꯣꯏꯁꯤꯡ ꯑꯗꯨꯒꯤ ꯃꯅꯨꯡꯗ ꯒꯣꯜꯗ ꯃꯦꯗꯥꯂꯤꯁ ꯖꯦꯚꯂꯤꯟ ꯊ꯭ꯔꯣꯋꯔ ꯁꯨꯕꯦꯗꯥꯔ ꯅꯤꯔꯖ ꯆꯣꯄ꯭ꯔꯥꯁꯨ ꯁꯔꯨꯛ ꯌꯥꯔꯕ ꯌꯥꯏ ꯍꯥꯏꯔꯤ꯫ ASIꯒꯤ ꯕꯗꯤꯡ ꯁ꯭ꯄꯣꯔꯠꯁꯃꯦꯟꯒꯁꯨ ꯗꯤꯐꯦꯟꯁ ꯃꯤꯅꯤꯁꯇꯔꯅ ꯏꯟꯇꯔꯦꯛꯁꯟ ꯄ꯭ꯔꯣꯒ꯭ꯔꯥꯝ ꯑꯃ ꯄꯥꯡꯊꯣꯛꯂꯒꯅꯤ ꯍꯥꯏꯔꯤ꯫ ꯃꯍꯥꯛꯅ ꯁꯥꯎꯊꯔꯟ ꯀꯃꯥꯟꯒꯤ ꯍꯦꯗꯀ꯭ꯋꯥꯔꯇꯔꯁꯇꯁꯨ ꯚꯤꯖꯤꯠ ꯇꯧꯒꯗꯧꯔꯤ꯫ ꯗꯤꯐꯦꯟꯁ ꯃꯤꯅꯤꯁꯇꯔꯒ ꯂꯣꯏꯅꯅ Chief of Army Staff General MM Naravane ꯑꯃꯁꯨꯡ General Officer Commanding in Chief of Southern Command Lieutenant General JS ꯅꯥꯌꯔꯁꯨ ꯍꯌꯦꯡꯒꯤ ꯊꯧꯔꯝꯗ ꯁꯔꯨꯛ ꯌꯥꯒꯗꯧꯔꯤ꯫ ꯏꯟꯗꯤꯌꯥꯒꯤ ꯁꯥꯟꯅ ꯈꯣꯠꯅꯕꯒꯤ ꯄꯨꯋꯥꯔꯤꯗ ꯏꯟꯗꯤꯌꯟ ꯑꯥꯔꯃꯤꯅ ꯁꯅꯥꯒꯤ ꯃꯌꯦꯛꯅ ꯏꯗꯨꯅ ꯂꯥꯛꯂꯤ꯫ ꯃꯦꯖꯔ ꯙ꯭ꯌꯥꯟ ꯆꯥꯟꯗꯒꯤ ꯍꯧꯔꯒ ꯁꯨꯕꯦꯗꯥꯔ ꯅꯤꯔꯖ ꯆꯣꯄ꯭ꯔꯥꯅ ꯃꯗꯨꯒꯤ ꯈꯨꯗꯝ ꯑꯣꯏꯔꯤ꯫ ꯏꯟꯗꯤꯌꯟ ꯑꯥꯔꯃꯤꯒꯤ ꯃꯤꯁꯟ ꯑꯣꯂꯦꯝꯄꯤꯛꯁ ꯄ꯭ꯔꯣꯒ꯭ꯔꯥꯝ ꯑꯁꯤ 2001ꯗ ꯍꯧꯗꯣꯛꯈꯤꯕꯅꯤ꯫ ꯄꯨꯅꯦꯗ ꯂꯩꯔꯤꯕ ASI ꯑꯁꯤ ꯋꯥꯔꯜꯗ ꯀ꯭ꯂꯥꯁꯀꯤ Sports Institute of Indian Armyꯅꯤ꯫ ꯃꯁꯤꯗꯒꯤ ꯑꯣꯂꯦꯝꯄꯤꯌꯟ 34, ꯀꯃꯟꯋꯦꯜꯊ ꯒꯦꯝꯁ ꯃꯦꯗꯥꯂꯤꯁ 22, ꯑꯦꯁꯤꯌꯟ ꯒꯦꯝꯁ ꯃꯦꯗꯥꯂꯤꯁ 21, ꯌꯨꯊ ꯒꯦꯝꯁ ꯃꯦꯗꯥꯂꯤꯁ ꯇꯔꯨꯛ ꯑꯃꯗꯤ ꯑꯔꯖꯨꯅꯥ ꯑꯦꯋꯥꯔꯗꯤ 13 ꯄꯨꯊꯣꯛꯈ꯭ꯔꯦ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯄꯤꯖꯔꯤ꯫ BJP ꯂꯨꯆꯤꯡꯕ LA ꯒꯅꯦꯁꯟꯕꯨ ꯃꯅꯤꯄꯨꯔꯒꯤ ꯒꯚꯔꯅꯔ ꯑꯣꯏꯅ ꯋꯥꯁꯛ ꯂꯧꯍꯜꯂꯒꯅꯤ꯫ ꯃꯅꯤꯄꯨꯔ ꯆꯤꯐ ꯃꯤꯅꯤꯁꯇꯔ N ꯕꯤꯔꯦꯟꯅ Chief Minister's COVID-19 Affected Livelihood Support Scheme ꯉꯁꯤ ꯍꯧꯗꯣꯛꯈ꯭ꯔꯦ꯫ ꯕꯦꯅꯤꯐꯤꯁꯔꯤꯁꯤꯡꯗ ꯂꯨꯄꯥ ꯀꯣꯇꯤ 1ꯒ ꯂꯥꯈ 56ꯀꯤ ꯁꯦꯟꯐꯝ ꯌꯦꯟꯊꯣꯛꯈ꯭ꯔꯦ꯫ ꯏꯁꯥꯡ ꯀꯩꯁꯤꯡ ꯂꯩꯈꯤꯗꯕꯒꯤ ꯃꯔꯤꯔꯛ ꯁꯨꯕ ꯅꯤꯡꯁꯤꯡ ꯊꯧꯔꯝ ꯄꯥꯡꯊꯣꯛꯈ꯭ꯔꯦ꯫ ꯂꯣꯏꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯩꯈꯤꯗ꯭ꯔꯕ UPꯒꯤ ꯍꯥꯟꯅꯒꯤ ꯆꯤꯐ ꯃꯤꯅꯤꯁꯇꯔ ꯀꯜꯌꯥꯟ ꯁꯤꯡꯒꯤ ꯌꯨꯝꯗ ꯆꯠꯇꯨꯅ ꯂꯩꯈꯤꯗ꯭ꯔꯕ ꯌꯨꯝꯐꯝꯗ ꯏꯀꯥꯏ ꯈꯨꯝꯅꯕ ꯎꯠꯈ꯭ꯔꯦ꯫ ꯉꯁꯤꯒꯤꯗꯤ ꯄꯥꯎꯗꯝ ꯁꯟꯗꯣꯛꯆꯕ ꯃꯇꯥꯡ ꯑꯁꯤꯗ ꯂꯣꯏꯖꯔꯦ꯫ ꯃꯤꯌꯥꯝꯕꯨ ꯑꯃꯨꯛ ꯍꯟꯅ ꯈꯨꯔꯨꯝꯖꯔꯤ꯫